ꯈ꯭ꯋꯥꯏ ꯄꯨꯝꯅꯃꯛꯄꯨ ꯑꯍꯥꯟꯕꯃꯛꯇꯗ MMꯅ ꯇꯔꯥꯝꯅ ꯑꯣꯛꯆꯔꯤ꯫ ꯁ꯭ꯇꯣꯔꯤ ꯑꯦꯛꯁꯄ꯭ꯂꯦꯟ ꯃꯅꯤꯄꯨꯔꯅ ꯉꯁꯤ ꯑꯃꯨꯛ ꯃꯌꯥꯝꯒꯤ ꯃꯐꯝꯗ ꯄꯨꯗꯨꯅ ꯂꯥꯛꯆꯔꯤꯕ ꯐꯤꯂꯝ ꯑꯁꯤꯒꯤ ꯃꯃꯤꯡ NGK, ꯅꯟꯗꯒꯣꯄꯥꯂꯟ ꯀꯨꯃꯥꯔꯟ, 31 ꯃꯦ 2019ꯗ ꯔꯤꯂꯤꯁ ꯇꯧꯈꯤꯕ ꯑꯦꯛꯁꯟ ꯗ꯭ꯔꯥꯃꯥ ꯀꯦꯇꯥꯒꯣꯔꯤꯒꯤ ꯏꯟꯗꯤꯌꯥꯟ ꯃꯨꯚꯤ ꯑꯃꯅꯤ꯫ ꯐꯤꯂꯝ ꯑꯁꯤꯅ ꯐꯪꯈꯤꯕ ꯔꯦꯇꯤꯡꯁꯤꯡꯗꯤ IMDbꯗ 10ꯒꯤ ꯃꯅꯨꯡꯗ 6ꯀꯤ ꯔꯦꯇꯤꯡ ꯐꯪꯉꯤ꯫ ꯒꯨꯒꯜ ꯌꯨꯖꯔꯁꯅ 77%ꯀꯤ ꯂꯥꯏꯛ ꯄꯤꯕ ꯐꯤꯂꯝ ꯑꯃꯅꯤ꯫ ꯐꯤꯂꯝ ꯑꯁꯤꯗ ꯃꯔꯨꯑꯣꯏꯅ ꯁꯛꯇꯝ ꯂꯥꯡꯂꯤꯕꯁꯤꯡꯗꯤ ꯅꯟꯗꯒꯣꯄꯥꯂꯟ ꯀꯨꯃꯥꯔꯟ NGKꯒꯤ ꯁꯛꯇꯝꯗ ꯁꯨꯔꯤꯌꯥ, ꯒꯤꯇꯥ ꯀꯨꯃꯥꯔꯤꯒꯤ ꯁꯛꯇꯝꯗ ꯁꯥꯏ ꯄꯜꯂꯕꯤ, ꯕꯅꯥꯊꯤꯒꯤ ꯁꯛꯇꯝꯗ ꯔꯥꯀꯨꯜ ꯄ꯭ꯔꯤꯠ ꯁꯤꯡ꯫ ꯐꯔꯦ ꯃꯌꯥꯝ, ꯑꯗꯨꯗꯤ ꯐꯤꯂꯝ ꯑꯁꯤꯒꯤ ꯋꯥꯔꯤ ꯑꯃꯨꯛ ꯂꯤꯕ ꯍꯧꯖꯔꯒꯦ꯫ ꯑꯩꯅ ꯍꯥꯏꯕꯗ ꯁꯣꯏꯈꯤꯕ ꯂꯥꯟꯈꯤꯕ ꯆꯤꯠꯊꯍꯧꯕ ꯌꯥꯎꯔꯛꯄ ꯃꯇꯝꯗ ꯃꯌꯥꯝ ꯄꯨꯝꯅꯃꯛꯅ ꯉꯥꯛꯄꯤꯌꯨ ꯍꯥꯏꯕ ꯋꯥꯐꯝ ꯊꯝꯖꯔꯤ꯫ ꯐꯤꯂꯝ ꯑꯁꯤꯒꯤ ꯑꯍꯥꯟꯕ ꯁꯤꯟꯗ ꯐꯤꯂꯝ ꯑꯁꯤꯒꯤ ꯍꯦꯔꯣ NGKꯅ ꯂꯧꯕꯨꯛꯇ ꯊꯕꯛ ꯁꯨꯗꯨꯅ ꯂꯩꯔꯝꯃꯤ꯫ ꯃꯗꯨꯗ ꯅꯣꯡꯁꯨ ꯌꯥꯝꯅ ꯀꯟꯅ ꯆꯨꯔꯝꯃꯤ꯫ ꯊꯕꯛ ꯁꯨꯕ ꯌꯥꯕ ꯁꯨꯔꯕ ꯃꯇꯨꯡ ꯃꯌꯨꯝꯗ ꯍꯜꯂꯛꯂꯝꯃꯤ꯫ NGKꯅ ꯃꯌꯨꯝꯗ ꯍꯦꯛ ꯆꯪꯁꯤꯟꯕꯒ ꯃꯃꯥꯅ ꯌꯥꯝꯅ ꯁꯥꯎꯔꯝꯃꯤ꯫ ꯃꯃꯥꯅ ꯍꯥꯏꯔꯛꯂꯝꯃꯤ, "ꯅꯪꯅ M.Tech PH ꯇꯧꯔꯤꯉꯩ ꯃꯇꯝꯗ ꯑꯩꯅ ꯌꯥꯝꯅ ꯍꯔꯥꯎꯈꯤ, ꯑꯗꯨꯕꯨ ꯑꯩꯒꯤ ꯍꯔꯥꯎꯕ ꯑꯗꯨ ꯅꯪꯅ ꯃꯇꯝ ꯁꯥꯡꯅ ꯍꯔꯥꯎꯍꯟꯗꯅ ꯑꯗꯨꯃꯛ ꯄꯨꯔꯒ ꯆꯠꯈꯤ꯫ ꯅꯪꯅ ꯊꯕꯛ ꯑꯗꯨ ꯇꯧꯔꯤꯉꯩꯗ ꯑꯩꯅ ꯑꯁꯨꯛꯀꯤ ꯃꯇꯤꯛ ꯍꯔꯥꯎꯈꯤ, ꯑꯗꯨꯕꯨ ꯅꯪꯅ ꯊꯕꯛ ꯑꯗꯨ ꯇꯣꯛꯊꯣꯛꯂꯒ ꯂꯧꯎ ꯁꯤꯡꯎꯕꯒꯤ ꯊꯕꯛ ꯇꯧꯔꯤꯕꯁꯤ ꯀꯔꯤꯒꯤꯅꯣ?" NGKꯅ, "ꯊꯕꯛ ꯇꯧꯕꯁꯤ ꯀꯩꯁꯨ ꯋꯥꯔꯨꯕ ꯅꯠꯇꯦ ꯏꯃꯥ꯫ ꯆꯪꯁꯤꯜꯂꯅꯤ, ꯀꯝꯄ꯭ꯌꯨꯇꯔ ꯃꯦꯠꯂꯅꯤ, ꯑꯗꯨꯗꯒꯤ ꯅꯨꯡꯊꯤꯟꯒꯤ ꯂꯟꯆ ꯑꯃꯨꯛ ꯄꯤꯔꯛꯑꯅꯤ, ꯑꯗꯨꯗꯩ ꯌꯨꯝꯗ ꯍꯜꯂꯛꯄ ꯈꯛꯇꯅꯤ ꯏꯃꯥ꯫ ꯊꯕꯛ ꯇꯧꯕꯁꯤ ꯀꯩꯁꯨ ꯋꯥꯔꯨꯕ ꯅꯠꯇꯦ, ꯑꯗꯨꯕꯨ ꯑꯩꯅ ꯊꯕꯛ ꯇꯧꯕꯁꯤ ꯄꯥꯝꯗꯕꯒꯤꯅꯦ꯫ ꯑꯗꯨꯒ ꯂꯧꯎ ꯁꯤꯡꯎꯕꯒꯤ ꯊꯕꯛꯁꯤꯁꯨ ꯌꯥꯝꯅ ꯅꯨꯡꯉꯥꯏ꯫ ꯑꯌꯨꯛ ꯉꯟꯇꯥ ꯍꯧꯒꯠꯂꯅꯤ, ꯕ꯭ꯔꯦꯛꯐꯥꯁ ꯇꯧꯔꯅꯤ, ꯑꯗꯨꯒ ꯂꯧꯕꯨꯛꯇ ꯆꯠꯂꯅꯤ, ꯑꯗꯨꯗꯒꯤ ꯊꯕꯛ ꯁꯨꯔꯅꯤ, ꯑꯗꯨꯒ ꯅꯨꯡꯊꯤꯟꯒꯤ ꯃꯇꯝꯗ ꯑꯃꯨꯛ ꯎꯒꯤ ꯃꯈꯥꯗ ꯄꯨꯡ 2ꯃꯨꯛ ꯇꯨꯝꯊꯣꯛꯑꯅꯤ, ꯑꯗꯨꯒ ꯑꯃꯨꯛꯀ ꯊꯕꯛ ꯁꯨꯔꯅꯤ꯫ ꯊꯕꯛ ꯁꯨꯕ ꯂꯣꯏꯔꯕ ꯃꯇꯨꯡ ꯌꯨꯝꯗ ꯑꯃꯨꯛ ꯍꯜꯂꯛꯑꯅꯤ, ꯑꯗꯨꯒ ꯆꯥꯛ ꯆꯥꯊꯣꯛꯑꯅꯤ, ꯑꯗꯨꯒ ꯅꯨꯡꯉꯥꯏꯅ ꯇꯨꯝꯊꯣꯛꯑꯅꯤ꯫ ꯁꯤꯗꯒꯤ ꯍꯦꯟꯅ ꯀꯔꯤ ꯑꯍꯦꯟꯕ ꯄꯥꯝꯂꯤꯕꯅꯣ ꯏꯃꯥ?" ꯃꯃꯥꯅ, "ꯅꯪꯉꯣꯟꯗ ꯅꯪꯒꯤ ꯅꯨꯄꯤ ꯑꯁꯤꯅ ꯂꯨꯍꯣꯡꯂꯛꯏꯁꯤ ꯀꯔꯤ ꯚꯥꯞꯇꯅꯣ ꯈꯪꯗꯦꯕ, ꯑꯉꯥꯎꯕꯤꯔ ꯈꯪꯗꯦ ꯑꯁꯤꯁꯨ꯫" NGKꯅ, "ꯑꯉꯥꯎꯕꯤ ꯅꯠꯇꯦ ꯏꯃꯥ, ꯑꯩꯉꯣꯟꯗ ꯅꯨꯡꯁꯤꯕꯒꯤꯗꯃꯛꯇ ꯂꯨꯍꯣꯡꯂꯛꯏꯕꯅꯤ꯫" ꯃꯃꯥꯅ NGKꯗ ꯑꯥꯏꯁ ꯀ꯭ꯔꯤꯝ ꯑꯃ ꯄꯤꯔꯝꯃꯤ꯫ NGKꯅ ꯑꯥꯏꯁ ꯀ꯭ꯔꯤꯝ ꯑꯗꯨ ꯆꯨꯞꯂꯕ ꯃꯇꯨꯡꯗ ꯃꯥꯒꯤ ꯅꯨꯄꯤꯗ ꯑꯃꯨꯛ ꯆꯨꯞꯍꯜꯂꯝꯃꯤ꯫ ꯃꯗꯨꯗ ꯃꯃꯥꯅ, "ꯍꯧꯖꯤꯛꯇꯩ ꯍꯧꯅ ꯍꯧꯔꯕ꯭ꯔꯥ ꯅꯈꯣꯏꯒꯤꯗꯣ? ꯃꯅꯨꯡꯗ ꯇꯧꯅꯔꯨꯕ ꯌꯥꯗ꯭ꯔꯥ?" ꯃꯗꯨꯗꯒꯤ ꯃꯈꯣꯏ ꯍꯤꯞꯂꯕ ꯃꯇꯨꯡꯗ NGKꯒꯤ ꯅꯨꯄꯤ ꯒꯤꯇꯥꯅ NGKꯒꯤ ꯐꯨꯔꯤꯠ ꯃꯅꯝ ꯅꯝꯂꯝꯃꯤ꯫ NGKꯅ ꯍꯥꯏꯔꯝꯃꯤ, "ꯑꯩ ꯄꯔꯐ꯭ꯌꯨꯝ ꯀꯥꯞꯇꯦ꯫" ꯒꯤꯇꯥꯅ ꯂꯩꯕꯥꯛꯀꯤ ꯃꯅꯝ ꯑꯗꯨ ꯅꯝꯂꯤꯕꯅꯦ꯫ ꯃꯗꯨꯗꯒꯤ ꯑꯍꯤꯡꯗ NGKꯗ ꯃꯃꯥꯟꯅꯕ ꯑꯃꯅ ꯀꯣꯜ ꯇꯧꯗꯨꯅ ꯍꯥꯏꯔꯛꯂꯝꯃꯦ, "ꯑꯩꯒꯤ ꯅꯨꯄꯤꯗꯣ ꯑꯉꯥꯡ ꯎꯅꯗꯧꯔꯦ, ꯑꯗꯨꯅ ꯗꯣꯛꯇꯔꯗ ꯁꯠ ꯁꯠ ꯂꯥꯛꯑꯣ" ꯍꯥꯏꯔꯝꯃꯦ꯫ NGKꯁꯨ ꯌꯥꯝꯅ ꯊꯨꯅ ꯍꯣꯁꯄꯤꯇꯥꯜꯗ ꯆꯠꯂꯝꯃꯦ꯫ ꯑꯁꯨꯝꯅ ꯃꯃꯥꯟꯅꯕ ꯑꯗꯨꯒꯤ ꯅꯨꯄꯤ ꯑꯗꯨ ꯅꯨꯄꯥ ꯃꯆꯥ ꯑꯃ ꯎꯅꯔꯝꯃꯦ꯫ ꯈꯨꯡꯒꯪꯒꯤ ꯃꯤꯌꯥꯝꯁꯤꯡꯁꯨ ꯍꯣꯁꯄꯤꯇꯥꯜ ꯑꯗꯨꯗ ꯂꯥꯛꯂꯝꯃꯦ꯫ MLAꯅ ꯃꯦꯗꯤꯌꯥꯗ ꯍꯥꯏꯔꯝꯃꯦ, "ꯅꯨꯄꯤ ꯑꯗꯨ ꯑꯩꯅ ꯑꯍꯤꯡꯗ ꯍꯣꯁꯄꯤꯇꯥꯜꯗ ꯄꯨꯈꯠꯂꯝꯕꯅꯦ"꯫ ꯃꯊꯪꯒꯤ ꯁꯤꯟꯗ ꯅꯨꯄꯤ ꯑꯃꯅ NGKꯒꯤ ꯃꯃꯥꯗ ꯍꯥꯏꯔꯝꯃꯦ, "ꯅꯪꯒꯤ ꯅꯆꯥꯅꯨꯄꯥꯅ ꯇꯧꯔꯤꯕꯁꯤ ꯌꯥꯝꯅ ꯍꯦꯟꯃꯜꯂꯦ꯫ ꯃꯥꯅ ꯊꯕꯛ ꯇꯣꯛꯊꯣꯛꯂꯒ ꯂꯧꯎ ꯁꯤꯡꯎꯕꯒꯤ ꯊꯕꯛ ꯇꯧꯗꯨꯅ ꯂꯩꯔꯤꯕ ꯑꯁꯤ ꯑꯩꯈꯣꯏꯒꯤ ꯏꯆꯥꯁꯤꯡꯁꯨ ꯑꯁꯨꯃꯥꯏꯅ ꯇꯧꯔꯛꯂꯒꯗꯤ ꯑꯩꯈꯣꯏ ꯀꯔꯤ ꯆꯥꯗꯨꯅ ꯍꯤꯡꯒꯅꯤ?" NGKꯒꯤ ꯃꯃꯥꯅ ꯍꯥꯏꯔꯝꯃꯦ, "ꯑꯩꯒꯤ ꯏꯆꯥꯅ ꯀꯔꯤꯒꯨꯝꯕ ꯑꯔꯥꯟꯕ ꯑꯃꯐꯥꯎ ꯇꯧꯔꯣꯏ"꯫ ꯃꯊꯪꯒꯤ ꯁꯤꯟꯗ NGKꯅ ꯃꯤꯅꯤꯁꯇꯔꯗ ꯍꯥꯏꯔꯝꯃꯦ, "ꯀꯝ ꯁ꯭ꯇꯥꯐ ꯑꯣꯏꯕ ꯃꯔꯝꯗꯒꯤ ꯃꯤ 10 ꯁꯤꯈ꯭ꯔꯦ, ꯑꯗꯨꯒ ꯅꯈꯣꯏꯅ ꯁꯤꯗ ꯐꯝꯂꯒ ꯀꯔꯤ ꯇꯧꯗꯨꯅ ꯂꯩꯔꯤꯕꯅꯣ?" ꯃꯗꯨꯗꯒꯤ NGKꯅ ꯃꯐꯝ ꯑꯗꯨꯗ ꯆꯠꯂꯝꯃꯦ꯫ ꯃꯐꯝ ꯑꯗꯨꯗ ꯒꯦꯔꯤ ꯀꯧꯕ ꯅꯨꯄꯥ ꯑꯃ ꯌꯥꯝꯅ ꯊꯤꯅ ꯁꯣꯛꯇꯨꯅ ꯂꯩꯔꯝꯃꯦ꯫ NGKꯅ, "ꯅꯪꯉꯣꯟꯗ ꯀꯅꯥꯅ ꯐꯨꯔꯤꯕꯅꯣ?" ꯒꯦꯔꯤꯅ, "MLAꯅ ꯐꯨꯔꯤꯕꯅꯦ" ꯍꯥꯏꯗꯨꯅ ꯈꯨꯝꯂꯛꯂꯝꯃꯦ꯫ ꯒꯦꯔꯤꯅ ꯍꯥꯏꯔꯝꯃꯦ, "ꯑꯩꯒꯤ ꯏꯆꯥꯅꯨꯄꯤ ꯑꯗꯨ ꯅꯨꯄꯥ ꯑꯃ ꯄꯥꯝꯂꯝꯃꯦ, ꯑꯗꯨꯕꯨ ꯁꯅꯥ ꯃꯣꯍꯣꯔꯒꯤꯗꯃꯛ ꯂꯨꯄꯥ ꯂꯥꯈ 2 ꯍꯥꯏꯔꯛꯄꯗꯒꯤ MLAꯗ ꯃꯇꯦꯡ ꯄꯥꯡꯕꯤꯌꯨ ꯍꯥꯏꯔꯨꯕꯅꯦ꯫ ꯑꯗꯨꯕꯨ MLAꯅ ꯑꯁꯨꯝꯅ ꯍꯥꯏꯔꯛꯏ, 'ꯅꯪꯒꯤ ꯂꯨꯄꯥ ꯂꯥꯈ 2 ꯑꯗꯨ ꯁꯣꯏꯗꯅ ꯄꯤꯒꯅꯤ, ꯑꯗꯨꯕꯨ ꯅꯪꯒꯤ ꯅꯆꯥꯅꯨꯄꯤ ꯑꯗꯨ ꯑꯍꯤꯡ ꯑꯃ ꯍꯤꯞꯃꯤꯟꯅꯒꯗꯕꯅꯤ' ꯍꯥꯏꯅ ꯍꯥꯏꯔꯛꯏ"꯫ NGKꯅ ꯍꯥꯏꯔꯝꯃꯦ, "ꯌꯥꯔꯦ, ꯃꯈꯣꯏꯗ ꯍꯥꯏꯔꯨꯔꯅꯨ꯫ ꯑꯩꯒꯤ ꯏꯃꯥꯒꯤ ꯁꯅꯥ ꯂꯨꯄꯥ ꯈꯔ ꯂꯩ, ꯑꯗꯨ ꯀꯥꯏꯊꯣꯛꯂꯒ ꯅꯪꯒꯤ ꯄꯩꯁꯥ ꯑꯗꯨ ꯂꯧꯔꯣ"꯫ ꯒꯦꯔꯤꯅ ꯍꯥꯏꯔꯝꯃꯦ, "ꯍꯨꯏꯅ ꯐꯥꯎ ꯑꯩꯉꯣꯟꯗ ꯏꯖꯠ ꯇꯧꯗꯦ, ꯑꯗꯨꯒ ꯅꯪꯅ ꯁꯅꯥ ꯂꯨꯄꯥ ꯑꯗꯨ ꯊꯝꯂꯒ ꯑꯩꯉꯣꯟꯗ ꯄꯩꯁꯥ ꯀꯔꯤꯒꯤ ꯄꯤꯅꯤꯡꯂꯤꯕꯅꯣ?" ꯒꯦꯔꯤꯅ ꯃꯈꯥ ꯇꯥꯅ ꯍꯥꯏꯔꯝꯃꯦ, "ꯅꯈꯣꯏꯒꯨꯝꯕꯁꯤ ꯄꯣꯂꯤꯇꯤꯛꯁꯇ ꯌꯥꯎꯔꯕꯗꯤ ꯀꯌꯥꯝ ꯌꯥꯝꯅ ꯅꯨꯡꯉꯥꯏꯔꯒꯅꯤ"꯫ NGKꯅ, "ꯀꯔꯤ, ꯑꯩꯒꯨꯝꯕ?" ꯒꯦꯔꯤꯅ ꯍꯥꯏꯔꯝꯃꯦ, "ꯅꯪ ꯂꯥꯏꯔꯤꯛ ꯂꯥꯏꯁꯨꯁꯨ ꯌꯥꯝꯅ ꯍꯩꯔꯤꯕꯅꯤ, ꯑꯗꯨꯒ ꯃꯤꯒꯤ ꯃꯇꯦꯡ ꯄꯥꯡꯕꯁꯨ ꯌꯥꯝꯅ ꯄꯥꯝꯃꯦ꯫ ꯑꯗꯨꯅ ꯅꯪ ꯄꯣꯂꯤꯇꯤꯛꯁꯇ ꯂꯥꯛꯄ ꯇꯥꯔꯒꯗꯤ ꯐꯖꯅ ꯃꯤꯌꯥꯝꯒꯤꯗꯃꯛꯇ ꯃꯇꯦꯡ ꯄꯥꯡꯕ ꯉꯝꯒꯅꯤ" ꯍꯥꯏꯗꯨꯅ ꯍꯥꯏꯔꯝꯃꯦ꯫ ꯃꯊꯪꯒꯤ ꯁꯤꯟꯗ NGK hotel ꯑꯃꯗ ꯆꯥ ꯊꯛꯂꯝꯃꯦ꯫ ꯃꯇꯥꯡ ꯑꯗꯨꯗ ꯃꯉꯣꯟꯗ ꯅꯨꯄꯤ ꯑꯃꯅ ꯌꯦꯡꯗꯨꯅ ꯂꯩꯔꯝꯃꯦ꯫ NGKꯅ ꯅꯨꯄꯤ ꯑꯗꯨꯒꯤ ꯃꯅꯥꯛꯇ ꯆꯪꯁꯤꯜꯂꯒ ꯍꯪꯂꯝꯃꯦ, "ꯀꯩꯅꯣ ꯅꯪꯅ ꯑꯩꯉꯣꯟꯗ ꯌꯦꯡꯗꯨꯅ ꯂꯩꯔꯤꯕꯁꯤ? ꯍꯞꯇꯥ 3 ꯁꯨꯔꯦ"꯫ ꯅꯨꯄꯤ ꯑꯗꯨꯅ, "ꯍꯞꯇꯥ 3 ꯅꯠꯇꯦ, ꯊꯥ 3 ꯐꯥꯔꯦ꯫ ꯑꯩꯒꯤ ꯏꯄꯥ ꯑꯗꯨ ꯁꯔꯀꯥꯔꯒꯤ ꯊꯕꯛ ꯇꯧꯏ, ꯑꯗꯨꯕꯨ ꯍꯧꯖꯤꯛꯇꯤ ꯁꯤꯈ꯭ꯔꯦ꯫ ꯁꯔꯀꯥꯔꯒꯤ ꯔꯨꯜꯒꯤ ꯃꯇꯨꯡ ꯏꯟꯅꯗꯤ ꯀꯅꯥꯒꯨꯝꯕ ꯑꯃ ꯊꯕꯛ ꯐꯪꯐꯝ ꯊꯣꯛꯄꯅꯤ, ꯑꯗꯨꯕꯨ ꯍꯧꯖꯤꯛꯐꯥꯎ ꯐꯪꯗ꯭ꯔꯤ ꯍꯥꯏꯗꯨꯅ ꯍꯥꯏꯔꯝꯃꯤ꯫ ꯌꯨꯝꯒꯤ ꯐꯤꯕꯝꯁꯨ ꯌꯥꯝꯅ ꯁꯣꯛꯆꯤꯜꯂꯦ, ꯑꯗꯨꯅ ꯊꯕꯛ ꯇꯧꯕ ꯑꯁꯤ ꯇꯉꯥꯏ ꯐꯗꯅ ꯇꯧꯗꯕ ꯌꯥꯗ꯭ꯔꯦ꯫ ꯑꯗꯨꯕꯨ ꯀꯂꯦꯛꯇꯔꯅ ꯑꯩꯉꯣꯟꯗ ꯄꯩꯁꯥ ꯄꯤꯌꯨ ꯍꯥꯏꯗꯅ ꯍꯥꯏꯔꯛꯂꯤ꯫ ꯃꯗꯨꯗꯒꯤ NGKꯅ ꯄꯨꯂꯤꯁ ꯁ꯭ꯇꯦꯁꯟꯗ ꯆꯠꯂꯝꯃꯤ꯫ ꯄꯨꯂꯤꯁ ꯁ꯭ꯇꯦꯁꯟ ꯌꯧꯔꯕ ꯃꯇꯨꯡ ꯃꯤꯑꯣꯏ ꯈꯨꯗꯤꯡꯃꯛꯇ ꯃꯍꯥꯛꯅ ꯍꯥꯏꯖꯔꯝꯃꯤ, ꯑꯗꯨꯕꯨ ꯃꯤꯑꯣꯏ ꯑꯃꯐꯥꯎꯅ ꯃꯥꯒꯤ ꯋꯥꯗꯨ ꯇꯥꯕꯤꯔꯝꯗꯦ꯫ ꯄꯨꯂꯤꯁꯁꯤꯡ ꯑꯗꯨꯅ ꯃꯍꯥꯛꯄꯨ ꯊꯥꯡꯗꯨꯅ ꯃꯄꯥꯟꯗ ꯄꯨꯊꯣꯔꯛꯂꯝꯃꯤ꯫ ꯁꯤꯟ ꯑꯁꯤ ꯌꯥꯝꯅ ꯅꯣꯛꯅꯤꯡꯕ ꯁꯤꯟ ꯑꯃꯁꯨ ꯑꯣꯏꯕꯅꯤ꯫ NGKꯒꯤ ꯃꯃꯥꯟꯅꯕ ꯔꯥꯖ ꯀꯧꯕ ꯑꯃ NGKꯒꯤ ꯃꯅꯥꯛꯇ ꯂꯥꯛꯂꯝꯃꯤ꯫ ꯔꯥꯖꯅ ꯍꯥꯏꯔꯝꯃꯤ, "MLAꯗ ꯐꯣꯟ ꯇꯧꯒꯦ꯫" NGKꯅ ꯊꯕꯛ ꯃꯆꯥ ꯑꯃ ꯍꯥꯏꯅꯕꯒꯤꯗꯃꯛ MLAꯗ ꯐꯣꯟ ꯇꯧꯕ꯫ ꯔꯥꯖꯅ, "ꯑꯗꯨ ꯑꯣꯏꯔꯕꯗꯤ ꯄ꯭ꯔꯙꯥꯟꯗ ꯐꯣꯟ ꯇꯧꯒꯦ꯫" ꯃꯇꯥꯡ ꯑꯗꯨꯗ ꯅꯨꯄꯥ ꯑꯃ ꯆꯦꯟꯊꯣꯔꯛꯇꯨꯅ NGKꯗ ꯀꯧꯔꯛꯂꯝꯃꯤ꯫ ꯅꯨꯄꯥ ꯑꯗꯨꯅ ꯍꯥꯏꯔꯝꯃꯤ, "ꯃꯄꯥ ꯁꯤꯈꯤꯕꯒꯤꯗꯃꯛ ꯊꯕꯛ ꯄꯥꯝꯕ ꯅꯨꯄꯤ ꯑꯗꯨ ꯀꯔꯥꯏ ꯆꯠꯈ꯭ꯔꯦ? ꯁꯠ ꯁꯠ ꯀꯧꯔꯛꯎ" ꯍꯥꯏꯔꯝꯃꯤ꯫ NGKꯒꯤ ꯃꯃꯥꯟꯅꯕ ꯑꯗꯨꯅ ꯍꯥꯏꯔꯝꯃꯤ, "ꯅꯪ ꯌꯥꯝꯅ ꯇꯣꯄꯔ ꯑꯣꯏꯈꯤꯕꯅꯤ, ꯑꯗꯨꯒ ꯊꯕꯛ ꯑꯝꯇ ꯇꯧꯗ꯭ꯔꯥ?" NGKꯅ ꯍꯥꯏꯔꯝꯃꯤ, "ꯁ꯭ꯀꯨꯜꯗ ꯈꯛꯇꯅꯤ ꯇꯣꯄꯔ ꯑꯣꯏꯕ ꯀꯥꯟꯅꯔꯤꯕ, ꯍꯧꯖꯤꯛꯇꯤ ꯇꯣꯄꯔ ꯑꯣꯏꯕ ꯀꯔꯤꯝꯇ ꯀꯥꯟꯅꯗꯦ꯫" ꯃꯊꯪꯒꯤ ꯁꯤꯟꯗ NGKꯗ ꯐꯣꯟ ꯂꯥꯛꯂꯝꯃꯤ, ꯑꯗꯨꯒ ꯍꯥꯏꯔꯛꯂꯝꯃꯤ, "ꯅꯪꯒꯤ ꯂꯧꯎ ꯁꯤꯡꯎꯕꯒꯤ ꯊꯕꯛꯇꯨ ꯇꯣꯛꯎ꯫" ꯃꯗꯨꯗꯒꯤ ꯒꯨꯟꯗꯥ ꯈꯔꯁꯨ ꯃꯌꯨꯝꯗ ꯂꯥꯛꯇꯨꯅ ꯍꯥꯏꯔꯝꯃꯤ, "ꯅꯪꯒꯤ ꯂꯧꯎ ꯁꯤꯡꯎꯕꯒꯤ ꯊꯕꯛꯇꯨ ꯇꯣꯛꯎ꯫" NGKꯅ ꯍꯥꯏꯔꯝꯃꯤ, "ꯑꯩꯅ ꯇꯣꯛꯇ꯭ꯔꯕꯗꯤ ꯅꯈꯣꯏꯅ ꯀꯔꯤ ꯇꯧꯒꯗꯧꯔꯤꯕꯅꯣ?" ꯃꯊꯪꯒꯤ ꯁꯤꯟꯗ NGKꯅ ꯒꯨꯟꯗꯥꯁꯤꯡ ꯑꯗꯨꯅ ꯍꯥꯏꯕ ꯑꯗꯨ ꯏꯟꯗꯕꯤꯗ ꯄꯣꯠ ꯆꯩ ꯌꯣꯟꯗꯨꯅ ꯑꯗꯨꯝ ꯂꯩꯔꯝꯃꯤ꯫ ꯃꯊꯪꯒꯤ ꯁꯤꯟꯗ NGKꯒꯤ ꯂꯧꯕꯨꯛ ꯑꯗꯨ ꯃꯩ ꯆꯥꯛꯇꯨꯅ ꯂꯩꯔꯝꯃꯤ꯫ ꯃꯗꯨꯗ NGK ꯑꯁꯨꯛꯀꯤ ꯃꯇꯤꯛ ꯅꯨꯡꯉꯥꯏꯔꯝꯗꯦ꯫ ꯅꯨꯄꯥ ꯑꯃꯅ NGKꯗ ꯍꯥꯏꯔꯝꯃꯤ, "ꯃꯈꯣꯏꯅ ꯀꯦꯃꯤꯀꯦꯜ ꯍꯩꯖꯤꯜꯂꯝꯃꯦ, ꯑꯗꯨꯅ ꯃꯐꯝ ꯑꯁꯤ ꯄꯣꯠ ꯆꯩ ꯊꯥꯕꯁꯨ ꯌꯥꯔꯔꯣꯏ꯫" NGKꯅ ꯃꯌꯨꯝꯗ ꯍꯜꯂꯛꯄ ꯃꯇꯝꯗ ꯃꯤꯑꯣꯏ ꯈꯨꯗꯤꯡꯃꯛ ꯀꯞ ꯂꯥꯎꯅꯗꯨꯅ ꯂꯩꯔꯝꯃꯤ, ꯃꯔꯝꯗꯤ ꯒꯨꯟꯗꯥꯁꯤꯡ ꯑꯗꯨꯅ ꯃꯤꯑꯣꯏ ꯈꯨꯗꯤꯡꯃꯛꯄꯨ ꯐꯨꯔꯝꯃꯤ, ꯑꯗꯨꯒ ꯄꯣꯠ ꯆꯩ ꯀꯌꯥ ꯑꯃꯁꯨ ꯊꯨꯒꯥꯏꯔꯝꯃꯤ꯫ ꯅꯨꯄꯤ ꯑꯃꯅ NGKꯒꯤ ꯃꯅꯥꯛꯇ ꯆꯪꯁꯤꯜꯂꯛꯂꯒ ꯃꯈꯣꯡ ꯄꯥꯏꯗꯨꯅ ꯍꯥꯏꯔꯝꯃꯤ, "ꯅꯪ ꯃꯁꯤꯒꯤ ꯊꯕꯛ ꯑꯁꯤꯗꯗꯤ ꯇꯣꯛꯄꯤꯌꯨ" ꯍꯥꯏꯗꯨꯅ ꯍꯥꯏꯔꯝꯃꯤ꯫ "ꯅꯪ ꯃꯐꯝ ꯑꯁꯤꯗꯒꯤ ꯆꯠꯈ꯭ꯔꯣ꯫" ꯃꯗꯨꯗꯒꯤ NGKꯅ ꯃꯌꯨꯝꯗ ꯆꯪꯁꯤꯟꯕ ꯃꯇꯝꯗ ꯃꯌꯨꯝꯗꯁꯨ ꯄꯣꯠ ꯆꯩ ꯀꯌꯥ ꯑꯃ ꯀꯥꯏ ꯇꯣꯏꯗꯨꯅ ꯂꯩꯔꯝꯃꯤ꯫ ꯒꯤꯔꯤꯅ NGKꯗ ꯍꯥꯏꯔꯝꯃꯤ, "ꯅꯪ ꯌꯥꯝꯅ ꯈꯨꯗꯣꯡꯊꯤꯕ ꯑꯃꯗ ꯂꯩꯔꯦ꯫" NGKꯅ ꯍꯥꯏꯔꯝꯃꯤ, "ꯃꯐꯝ ꯑꯁꯤꯒꯤ ꯃꯤꯑꯣꯏ ꯈꯨꯗꯤꯡꯃꯛꯅ ꯑꯩꯉꯣꯟꯗ ꯊꯥꯖꯕ ꯊꯝꯂꯝꯃꯤ, ꯑꯗꯨꯕꯨ ꯍꯧꯖꯤꯛꯇꯤ ꯑꯩꯉꯣꯟꯗ ꯊꯥꯖꯕ ꯑꯃꯐꯥꯎ ꯂꯩꯇ꯭ꯔꯦ꯫" ꯒꯤꯔꯤꯅ, "ꯅꯪꯒꯤ ꯑꯋꯥꯕ ꯑꯁꯤ MLAꯗ ꯑꯃꯨꯛꯇꯪ ꯍꯥꯏꯔꯒ ꯌꯦꯡꯂꯨꯆꯣ꯫ MLAꯁꯦ ꯌꯥꯝꯅ ꯄꯋꯥꯔ ꯄꯥꯏꯕ ꯃꯤꯅꯦ꯫" NGKꯅ, "ꯃꯥꯅ ꯑꯩꯒꯤꯗꯃꯛ ꯀꯔꯤꯒꯤ ꯃꯇꯦꯡ ꯄꯥꯡꯂꯛꯀꯗꯧꯔꯤꯕꯅꯣ?" ꯒꯤꯔꯤꯅ, "ꯏꯂꯦꯛꯁꯟ ꯂꯥꯛꯀꯗꯧꯔꯕꯅꯤꯅ ꯅꯪꯒꯤ ꯃꯇꯦꯡ ꯁꯣꯏꯗꯅ ꯄꯥꯡꯂꯛꯀꯅꯤ" ꯍꯥꯏꯔꯝꯃꯤ꯫ ꯃꯊꯪꯒꯤ ꯁꯤꯟꯗ NGKꯅ MLAꯒꯤ ꯃꯌꯨꯝꯗ ꯂꯥꯛꯄ ꯃꯇꯝꯗ ꯔꯥꯖꯥ ꯊꯦꯡꯅꯔꯝꯃꯤ꯫ ꯔꯥꯖꯥꯅ, "ꯀꯩꯗꯧꯕ ꯂꯥꯛꯂꯤꯕꯅꯣ?" NGKꯅ, "ꯊꯕꯛ ꯑꯃ ꯂꯩꯕꯒꯤꯗꯃꯛ ꯂꯥꯛꯂꯤꯕꯅꯦ꯫" ꯃꯗꯨꯗꯒꯤ NGKꯅ MLAꯒꯤ ꯃꯅꯥꯛꯇ ꯆꯪꯗꯨꯅ ꯃꯥꯒꯤ ꯋꯥꯔꯤꯁꯤꯡ ꯑꯗꯨ ꯂꯣꯏꯅ ꯂꯤꯔꯝꯃꯤ꯫ MLAꯅ ꯅꯨꯄꯥ ꯑꯃꯗ ꯀꯣꯜ ꯇꯧꯗꯨꯅ ꯍꯥꯏꯔꯝꯃꯤ, "NGK ꯏꯅꯥꯛꯇ ꯂꯥꯛꯑꯦ, ꯑꯗꯨꯅ ꯃꯉꯣꯟꯗ ꯑꯣꯠꯄ ꯅꯩꯕ ꯇꯧꯕꯤꯔꯒꯅꯨ" ꯍꯥꯏꯅ ꯍꯥꯏꯔꯝꯃꯤ꯫ ꯃꯗꯨꯗ NGK ꯌꯥꯝꯅ ꯍꯔꯥꯎꯔꯝꯃꯤ꯫ "Thank you" ꯍꯥꯏꯗꯨꯅ ꯆꯠꯀꯦ ꯇꯧꯕ ꯃꯇꯝꯗ MLAꯅ "ꯉꯥꯏꯈꯣ" ꯍꯥꯏꯗꯨꯅ ꯍꯥꯏꯔꯝꯃꯤ꯫ MLAꯅ, "ꯅꯪꯒꯤ thank you ꯑꯗꯨꯅ ꯀꯔꯤꯝ ꯀꯥꯟꯅꯕ ꯅꯠꯇꯦ꯫ ꯅꯪ ꯑꯗꯨꯒꯤꯗꯃꯛꯇ ꯀꯔꯤ ꯀꯔꯤ ꯄꯤꯒꯗꯧꯔꯤꯕꯅꯣ? ꯑꯃꯨꯛꯀ ꯀꯣꯜ ꯇꯧꯔꯒ ꯅꯪꯕꯨ ꯍꯥꯠꯇꯣꯛꯍꯜꯂꯨꯔꯥ?" ꯃꯇꯥꯡ ꯑꯗꯨꯗ ꯒꯤꯔꯤꯁꯨ ꯆꯪꯁꯤꯜꯂꯛꯂꯝꯃꯤ꯫ MLAꯅ ꯒꯤꯔꯤꯗ, "ꯅꯪ ꯀꯔꯤꯒꯤ ꯂꯥꯛꯂꯤꯕꯅꯣ?" ꯒꯤꯔꯤꯅ, "NGKꯁꯤ ꯑꯩꯅ ꯄꯨꯔꯛꯂꯤꯕꯅꯤ" ꯍꯥꯏꯔꯝꯃꯤ꯫ MLAꯅ, "ꯄꯣꯠ ꯆꯩ ꯄꯤꯗ꯭ꯔꯕꯗꯤ ꯅꯪꯁꯨ ꯌꯥꯎꯅ ꯑꯩꯅ ꯍꯥꯠꯇꯣꯛꯀꯅꯤ꯫" MLAꯅ NGKꯗ, "ꯅꯪꯁꯨ ꯃꯤ 500ꯒꯤ ꯄꯥꯔꯇꯤꯗ ꯌꯥꯎꯔꯒꯦꯔꯥ?" ꯃꯗꯨꯗ ꯒꯤꯔꯤꯅ, "ꯍꯣꯏ꯫" MLAꯅ, "ꯅꯪꯉꯣꯟꯗ ꯍꯪꯕ꯭ꯔꯥ?" ꯃꯗꯨꯗ NGK ꯌꯥꯝꯅ ꯀꯤꯔꯝꯃꯤ꯫ "ꯌꯥꯔꯦ" ꯍꯥꯏꯗꯨꯅ ꯃꯉꯛ ꯅꯣꯝꯂꯝꯃꯤ꯫ MLAꯅ, "ꯅꯪ ꯀꯔꯝꯕ ꯄꯥꯔꯇꯤꯗ ꯆꯪꯒꯗꯕꯅꯣ ꯍꯥꯏꯕꯗꯨ ꯑꯩ ꯍꯥꯏꯔꯛꯀꯦ꯫" ꯃꯗꯨꯗꯒꯤ NGK ꯃꯌꯨꯝꯗ ꯍꯜꯂꯝꯃꯤ꯫ ꯃꯌꯨꯝ ꯌꯧꯕꯒ ꯃꯃꯥꯗ ꯋꯥꯔꯤꯁꯤꯡ ꯑꯗꯨ ꯇꯝꯂꯝꯃꯤ꯫ ꯃꯗꯨꯗ ꯃꯃꯥ ꯑꯗꯨ ꯑꯁꯨꯛꯀꯤ ꯃꯇꯤꯛ ꯁꯥꯎꯔꯝꯃꯤ꯫ ꯃꯃꯥꯅ ꯍꯥꯏꯔꯝꯃꯤ, "ꯄꯣꯂꯤꯇꯤꯛꯁꯇ ꯆꯪꯕ ꯍꯥꯏꯕꯁꯤ ꯑꯔꯥꯏꯕ ꯊꯕꯛ ꯅꯠꯇꯦ꯫ ꯆꯪꯕꯨ ꯆꯪꯈ꯭ꯔꯒꯗꯤ ꯍꯟꯗꯣꯛꯄ ꯉꯝꯗꯕꯅꯤ꯫ ꯄꯣꯂꯤꯇꯤꯛꯁꯇ ꯆꯪꯈꯤꯕ ꯃꯤ ꯑꯃꯐꯥꯎ ꯍꯤꯡꯗ꯭ꯔꯤ" ꯍꯥꯏꯗꯨꯅ ꯍꯥꯏꯔꯝꯃꯤ꯫ NGKꯅ ꯍꯥꯏꯔꯝꯃꯤ, "ꯄꯣꯂꯤꯇꯤꯛꯁ ꯍꯥꯏꯕꯁꯤ ꯄꯋꯥꯔ ꯌꯥꯝꯅ ꯄꯥꯏꯕꯅꯤ꯫ ꯔꯥꯖꯥꯗ ꯌꯦꯡꯗꯨꯅ ꯌꯦꯡꯉꯨ, ꯃꯍꯥꯛ ꯄꯋꯥꯔ ꯌꯥꯝꯅ ꯄꯥꯏꯔꯤꯕꯁꯤꯅꯤ꯫ ꯀꯅꯥꯒꯨꯝꯕ ꯑꯃꯗ ꯐꯣꯟ ꯇꯧꯈꯣ, ꯃꯥꯅ ꯇꯧꯕ ꯉꯝꯗꯕ ꯀꯔꯤꯝꯇ ꯂꯩꯇꯦ꯫" NGKꯅ ꯍꯥꯏꯔꯝꯃꯤ, "ꯐꯠꯇꯕ ꯊꯕꯛꯁꯤꯡ ꯑꯁꯤ ꯆꯨꯝꯊꯣꯛꯅꯕꯒꯤꯗꯃꯛ ꯇꯧꯔꯤꯕꯅꯤ꯫ ꯅꯈꯣꯏꯅ ꯑꯩꯒꯤ ꯇꯨꯡꯗ ꯂꯦꯞꯄꯤꯌꯨ꯫" ꯃꯗꯨꯗ ꯃꯃꯥ ꯌꯥꯝꯅ ꯀꯞꯂꯝꯃꯤ꯫ ꯒꯤꯇꯥꯅ ꯃꯃꯥꯕꯨ ꯊꯦꯝꯖꯤꯟꯕꯤꯔꯝꯃꯤ꯫ ꯃꯇꯥꯡ ꯑꯗꯨꯗ NGKꯒꯤ ꯃꯄꯥꯁꯨ ꯆꯪꯂꯛꯏ, ꯑꯗꯨꯒ ꯃꯃꯥꯕꯨ ꯊꯦꯝꯖꯤꯟꯕꯤꯔꯝꯃꯤ꯫ NGKꯅ ꯒꯤꯇꯥꯗ ꯍꯥꯏꯔꯝꯃꯤ, "ꯑꯩ ꯃꯤꯌꯥꯝꯒꯤꯗꯃꯛꯇ ꯊꯕꯛ ꯇꯧꯕ ꯄꯥꯝꯃꯤ꯫" ꯒꯤꯇꯥꯅ, "ꯑꯩ ꯅꯪꯒꯤꯗꯃꯛꯇ ꯂꯦꯞꯂꯤꯕꯁꯤꯅꯤ, ꯅꯪꯅ ꯇꯧꯅꯤꯡꯕ ꯈꯨꯗꯤꯡꯃꯛ ꯇꯧ꯫" ꯃꯊꯪꯒꯤ ꯁꯤꯟꯗ NGK ꯃꯈꯣꯏꯒꯤ ꯄꯥꯔꯇꯤ ꯑꯗꯨꯒꯤ ꯂꯤꯗꯔꯒꯤ ꯃꯌꯨꯝꯗ ꯂꯩꯔꯝꯃꯤ꯫ ꯃꯐꯝ ꯑꯗꯨꯗ ꯃꯤ ꯃꯌꯥꯝ ꯑꯃꯁꯨ ꯂꯩꯔꯝꯃꯤ꯫ ꯄꯥꯔꯇꯤꯒꯤ ꯂꯤꯗꯔ ꯑꯗꯨꯅ ꯍꯥꯏꯔꯝꯃꯤ, "ꯒꯦꯡꯁꯇꯔꯒꯤ ꯍꯟꯗꯛꯇꯤ ꯑꯩꯈꯣꯏꯅ ꯇꯥꯟꯖꯥ ꯑꯃ ꯄꯤꯔꯕꯅꯤ, ꯑꯗꯨꯕꯨ ꯒꯦꯡꯁꯇꯔꯒꯤ ꯂꯤꯗꯔ ꯑꯁꯤ NGKꯅ ꯑꯣꯏꯔꯕꯅꯤ꯫" ꯃꯗꯨꯗꯒꯤ NGKꯕꯨ ꯃꯤꯌꯥꯝꯅ ꯅꯝꯗꯅ ꯄꯥꯔꯇꯤꯒꯤ ꯂꯤꯗꯔ ꯑꯗꯨꯒꯤ ꯃꯅꯥꯛꯇ ꯆꯠꯍꯜꯂꯝꯃꯤ꯫ NGKꯗ ꯄꯥꯔꯇꯤꯒꯤ ꯂꯤꯗꯔ ꯑꯗꯨꯅ ꯊꯥꯡ ꯑꯃ ꯄꯤꯔꯝꯃꯤ꯫ NGKꯅ ꯊꯥꯡ ꯑꯗꯨ ꯄꯨꯗꯨꯅ ꯊꯣꯔꯛꯄ ꯃꯇꯝꯗ ꯄꯥꯔꯇꯤꯒꯤ ꯃꯤꯑꯣꯏ ꯑꯃꯅ ꯂꯥꯛꯇꯨꯅ NGKꯗꯒꯤ ꯊꯥꯡ ꯑꯗꯨ ꯃꯨꯜꯂꯝꯃꯤ, ꯑꯗꯨꯒ ꯍꯥꯏꯔꯝꯃꯤ, "ꯊꯥꯡ ꯑꯁꯤ ꯃꯃꯤꯡꯇꯒꯤ ꯅꯉꯣꯟꯗ ꯄꯤꯔꯤꯕꯅꯤ" ꯍꯥꯏꯅ ꯍꯥꯏꯔꯝꯃꯤ꯫ ꯃꯗꯨꯗ NGK ꯋꯥꯈꯜ ꯌꯥꯝ ꯅꯨꯡꯉꯥꯏꯔꯝꯗꯦ꯫ ꯃꯗꯨꯗꯒꯤ NGKꯒ ꯒꯤꯔꯤꯒ ꯆꯥꯛ ꯆꯥꯔꯝꯃꯦ꯫ NGKꯅ ꯍꯥꯏꯔꯝꯃꯦ, "ꯑꯩꯅ ꯆꯪꯂꯤꯕ ꯊꯕꯛ ꯑꯁꯤ ꯑꯔꯥꯟꯕ ꯊꯕꯛ ꯃꯥꯜꯂꯤ꯫" ꯒꯤꯔꯤꯅ, "ꯈꯔ ꯂꯩꯔꯒ ꯅꯪꯁꯨ ꯑꯗꯨꯝ ꯒ꯭ꯌꯥꯟ ꯇꯥꯔꯛꯂꯅꯤ꯫ ꯑꯩꯅ ꯀꯔꯤ ꯇꯧꯕ ꯉꯝꯕꯅꯣ ꯍꯥꯏꯕꯗꯨ ꯎꯠꯀꯦ ꯌꯦꯡꯉꯣ꯫" ꯒꯤꯔꯤꯅ ꯂꯝꯕꯤ ꯃꯌꯥꯏꯗ ꯂꯨꯡꯒꯤ ꯂꯧꯊꯣꯛꯇꯨꯅ ꯍꯥꯏꯔꯒ ꯆꯠꯂꯝꯃꯦ꯫ ꯑꯗꯨꯒ ꯃꯤ ꯈꯨꯗꯤꯡꯃꯛ ꯍꯥꯠꯇꯣꯛꯀꯅꯤꯁꯨ ꯍꯥꯏꯔꯝꯃꯦ꯫ ꯃꯇꯥꯡ ꯑꯗꯨꯗ ꯄꯨꯂꯤꯁꯁꯤꯡ ꯂꯥꯛꯇꯨꯅ ꯍꯥꯏꯔꯝꯃꯦ, "ꯅꯪ ꯖꯦꯜꯗ ꯊꯝꯂꯨꯔꯥ?" ꯒꯤꯔꯤꯅ ꯍꯥꯏꯔꯝꯃꯦ, "ꯁꯤꯗ ꯅꯨꯄꯤ ꯍꯅꯨꯕꯤ ꯑꯃ ꯁꯣꯔꯣꯛ ꯑꯁꯤ ꯂꯥꯟꯊꯣꯛꯄ ꯉꯝꯗꯗꯅ ꯂꯩꯔꯤꯕꯁꯤ ꯎꯗ꯭ꯔꯥ?" ꯄꯨꯂꯤꯁꯁꯤꯡ ꯑꯗꯨꯅ ꯒꯤꯔꯤꯗ "ꯁꯥꯔ, ꯁꯥꯔ" ꯍꯥꯏꯔꯝꯃꯦ꯫ ꯑꯗꯨꯒ ꯍꯅꯨꯕꯤ ꯑꯗꯨꯁꯨ ꯂꯥꯟꯊꯣꯛꯍꯜꯂꯛꯂꯝꯃꯦ꯫ ꯄꯨꯂꯤꯁꯁꯤꯡ ꯑꯗꯨꯅ ꯒꯤꯔꯤꯗ ꯄꯩꯁꯥ ꯈꯔꯁꯨ ꯄꯤꯔꯛꯂꯝꯃꯦ꯫ ꯒꯤꯔꯤꯅ ꯄꯨꯂꯤꯁꯁꯤꯡ ꯑꯗꯨꯗ "ꯑꯩꯕꯨ ꯀꯤꯗꯨꯅ ꯑꯗꯨꯃꯛ ꯂꯩꯌꯨ" ꯍꯥꯏꯔꯝꯂꯒ ꯃꯐꯝ ꯑꯗꯨꯗꯒꯤ ꯊꯣꯔꯛꯂꯝꯃꯦ꯫ ꯒꯤꯔꯤꯅ NGKꯗ ꯍꯥꯏꯔꯝꯃꯦ, "ꯃꯤꯑꯣꯏ ꯑꯇꯣꯞꯄꯅ ꯇꯧꯔꯗꯤ ꯀꯔꯤꯁꯨ ꯀꯥꯟꯅꯗꯦ, ꯄꯣꯂꯤꯇꯤꯛꯁꯀꯤ ꯃꯤꯑꯣꯏꯅ ꯇꯧꯔꯕꯗꯤ ꯌꯥꯝꯅ ꯀꯤꯔꯤꯕꯁꯤ ꯎꯗ꯭ꯔꯥ?" NGKꯅ, "ꯄꯥꯔꯇꯤꯒꯤ ꯃꯤꯑꯣꯏ ꯑꯃ ꯎꯅꯍꯜꯂꯨ, ꯄ꯭ꯔꯖꯥ ꯃꯌꯥꯝꯒꯤ ꯑꯋꯥꯕꯁꯤꯡꯁꯤ ꯇꯝꯅꯉꯥꯏꯒꯤꯗꯃꯛꯇ꯫" ꯒꯤꯔꯤꯅ ꯍꯥꯏꯔꯝꯃꯦ, "ꯅꯪꯒꯤꯗꯤ ꯑꯍꯥꯟꯕ ꯅꯨꯃꯤꯠꯅꯤ, ꯑꯗꯨꯒ ꯅꯪꯅ ꯌꯥꯝꯅ ꯊꯨꯅ ꯇꯧꯔꯤꯕꯁꯤ ꯌꯥꯝꯅ ꯁꯣꯏꯃꯜꯂꯤ꯫" ꯃꯊꯪꯒꯤ ꯁꯤꯟꯗ NGK MLAꯒꯤ ꯃꯅꯥꯛꯇ ꯂꯥꯛꯂꯝꯃꯦ, ꯑꯗꯨꯒ MLAꯗ ꯍꯥꯏꯔꯝꯃꯦ꯫ NGKꯅ ꯄ꯭ꯔꯖꯥꯒꯤ ꯊꯕꯛ ꯍꯥꯏꯔꯝꯃꯦ꯫ ꯃꯗꯨꯗ MLAꯅ ꯅꯣꯛꯅꯔꯝꯃꯦ꯫ MLAꯅ ꯍꯥꯏꯔꯝꯃꯦ, "ꯂꯥꯏꯔꯤꯛ ꯍꯩꯕ ꯅꯈꯣꯏꯒꯤ ꯊꯕꯛꯇꯤ ꯁꯤꯅꯤꯅꯦ, ꯑꯗꯨꯅ ꯅꯪ ꯌꯥꯝꯅ ꯋꯥꯡꯅ ꯆꯠꯄ ꯉꯝꯃꯣꯏ꯫" MLAꯅ ꯍꯥꯏꯔꯝꯃꯦ, "ꯅꯪ ꯌꯥꯝꯅ ꯊꯕꯛ ꯇꯧꯅꯤꯡꯕ ꯅꯠꯇ꯭ꯔꯥ? ꯇꯣꯏꯂꯦꯠ ꯌꯥꯝꯅ ꯃꯣꯠꯄꯅꯤ, ꯑꯗꯨꯒ ꯏꯁꯤꯡꯁꯨ ꯌꯥꯎꯗꯕꯅꯦ, ꯑꯗꯨ ꯁꯦꯡꯗꯣꯛꯎꯆꯣ꯫" ꯑꯗꯨꯒ MLAꯅ ꯐꯤꯁꯨ ꯁꯨꯍꯜꯂꯝꯃꯦ, ꯑꯗꯨꯒ ꯀꯥꯒꯤ ꯊꯕꯛꯁꯨ ꯌꯥꯝꯅ ꯇꯧꯍꯜꯂꯝꯃꯦ꯫ MLAꯅ NGKꯗ ꯉꯥꯡꯂꯝꯃꯦ, ꯊꯕꯛ ꯐꯖꯅ ꯇꯧꯗꯦ ꯍꯥꯏꯗꯨꯅ꯫ MLAꯅ ꯔꯥꯖꯥꯗ ꯍꯥꯏꯔꯝꯃꯦ, "ꯖ꯭ꯋꯥꯔ ꯁꯥꯟꯅꯁꯦ꯫" ꯑꯗꯨꯒ MLAꯅ NGKꯗ ꯐꯣꯟ ꯄꯤꯗꯨꯅ ꯍꯥꯏꯔꯝꯃꯦ, "ꯅꯝꯕꯔ ꯑꯍꯨꯝ ꯁꯦꯚ ꯇꯧꯔꯤꯕꯅꯦ, ꯑꯗꯨꯗ ꯑꯃꯗ ꯍꯦꯛꯇ ꯐꯣꯟ ꯇꯧ꯫" ꯔꯥꯖꯥꯅ, "ꯑꯩ ꯇꯧꯒꯦ꯫" MLAꯅ, "ꯃꯥꯁꯨ ꯇꯝꯁꯅꯨ꯫" NGKꯅ ꯔꯥꯖꯥꯗ ꯍꯥꯏꯔꯝꯃꯦ, "ꯅꯪꯅ ꯖ꯭ꯋꯥꯔ ꯁꯥꯟꯅꯕ ꯃꯇꯝꯗ ꯀꯅꯥꯒꯨꯝꯕ ꯑꯃꯐꯥꯎꯅ ꯅꯪꯉꯣꯟꯗꯒꯤ ꯉꯝꯗꯕꯅꯤ, ꯑꯗꯨꯒ ꯉꯁꯤ MLAꯒ ꯁꯥꯟꯅꯕ ꯃꯇꯝꯗ ꯅꯪꯅ ꯉꯝꯗ꯭ꯔꯤꯕꯁꯤ ꯀꯔꯤꯒꯤꯅꯣ?" ꯔꯥꯖꯥꯅ ꯍꯥꯏꯔꯝꯃꯦ, "ꯑꯩꯅ ꯃꯉꯣꯟꯗ ꯉꯝꯂꯨꯔꯕꯗꯤ ꯑꯩ ꯇꯥꯟꯊꯣꯔꯛꯂꯅꯤ, ꯑꯗꯨꯅ ꯈꯪꯅ ꯈꯪꯅ ꯑꯗꯨꯝ ꯉꯝꯍꯜꯂꯤꯕꯅꯤ꯫" MLAꯅ NGKꯗ ꯍꯥꯏꯔꯝꯃꯦ, "ꯀꯣꯜ ꯒꯔꯜ ꯑꯁꯤ ꯃꯍꯥꯛꯀꯤ ꯑꯣꯐꯤꯁꯇ ꯊꯤꯜꯂꯝꯃꯨꯆꯣ꯫" NGKꯅ ꯅꯨꯄꯤ ꯑꯗꯨ ꯊꯤꯟꯕ ꯆꯠꯂꯝꯃꯦ꯫ ꯅꯨꯄꯤ ꯑꯗꯨ ꯊꯤꯜꯂꯝꯂꯕ ꯃꯇꯨꯡ, ꯃꯍꯥꯛ ꯃꯌꯨꯝꯗ ꯍꯜꯂꯛꯂꯝꯃꯤ꯫ NGKꯒꯤ ꯃꯃꯥꯅ ꯍꯥꯏꯔꯝꯃꯤ, "ꯄꯥꯔꯇꯤꯒꯤ ꯂꯤꯗꯔꯅ ꯅꯉꯣꯟꯗ ꯄꯣꯠ ꯑꯃ ꯄꯤꯔꯛꯈꯤꯕ ꯑꯗꯨ ꯀꯗꯥꯏꯗ ꯊꯝꯈ꯭ꯔꯕꯅꯣ?" ꯃꯗꯨꯗ NGK ꯌꯥꯝꯅ ꯁꯥꯎꯔꯒ ꯆꯪꯈꯤ꯫ NGKꯅ ꯃꯁꯥ ꯃꯊꯟꯇ ꯈꯟꯖꯔꯝꯃꯤ, ꯄꯣꯂꯤꯇꯤꯛꯁ ꯍꯥꯏꯕꯁꯤ ꯃꯁꯥ ꯃꯁꯥꯒꯤ ꯀꯥꯟꯅꯅꯕꯒꯤꯗꯃꯛꯇ ꯇꯧꯔꯤꯕꯅꯤ ꯍꯥꯏꯗꯨꯅ ꯈꯜꯂꯝꯃꯤ꯫ ꯃꯊꯪꯒꯤ ꯁꯤꯟꯗ NGK MLAꯒꯤ ꯃꯌꯨꯝꯗ ꯂꯥꯛꯂꯝꯃꯤ꯫ ꯃꯗꯨꯗ ꯍꯥꯟꯅꯒ ꯃꯥꯟꯅꯗꯕ ꯃꯑꯣꯡꯗ ꯌꯥꯝꯅ ꯍꯔꯥꯎꯅ ꯂꯥꯛꯂꯝꯃꯤ꯫ ꯃꯗꯨꯗ ꯃꯤ ꯃꯌꯥꯝꯁꯤꯡ ꯑꯗꯨꯅ ꯉꯛꯇꯨꯅ ꯌꯦꯡꯅꯔꯝꯃꯤ꯫ MLAꯁꯨ ꯇꯨꯝꯕ ꯍꯧꯒꯠꯂꯛꯂꯝꯃꯤ꯫ MLAꯅ ꯇꯣꯏꯂꯦꯠ ꯆꯪꯕ ꯃꯇꯝꯗ ꯇꯣꯏꯂꯦꯠ ꯑꯗꯨ ꯌꯥꯝꯅ ꯅꯥꯟꯗꯨꯅ ꯂꯩꯔꯝꯃꯤ꯫ ꯃꯗꯨꯗ MLA ꯑꯗꯨ ꯌꯥꯝꯅ ꯉꯛꯂꯝꯃꯤ꯫ ꯏꯔꯨꯔꯒ ꯊꯣꯔꯛꯄ ꯃꯇꯝꯗꯁꯨ ꯃꯥꯒꯤ ꯐꯤꯔꯣꯟ ꯑꯗꯨ ꯏꯁꯇ꯭ꯔꯤ ꯇꯛꯇꯨꯅ ꯂꯩꯔꯝꯃꯤ꯫ ꯆꯥꯛ ꯑꯦꯟꯁꯥꯡ ꯑꯗꯨꯁꯨ ꯆꯥꯕ ꯃꯇꯝꯗ ꯌꯥꯝꯅ ꯍꯥꯎꯔꯝꯃꯤ꯫ MLAꯅ "ꯁꯤ ꯀꯅꯥꯅ ꯊꯣꯡꯂꯤꯕꯅꯣ?" ꯍꯥꯏꯅ ꯍꯪꯕ ꯃꯇꯝꯗ NGK ꯆꯪꯂꯛꯂꯝꯃꯤ꯫ NGKꯅ "ꯑꯩꯅ ꯊꯣꯡꯕꯅꯤ" ꯍꯥꯏꯔꯝꯃꯤ꯫ MLAꯅ ꯑꯃꯨꯛꯀ ꯆꯥꯕ ꯃꯇꯝꯗ ꯌꯥꯝꯅ ꯍꯥꯎꯔꯝꯃꯤ꯫ ꯃꯗꯨꯗ MLAꯅ ꯍꯥꯏꯔꯝꯃꯤ, "ꯂꯥꯏꯔꯤꯛ ꯇꯝꯅ ꯇꯝꯅ ꯆꯥꯛ ꯊꯣꯡꯕꯁꯨ ꯇꯝꯂꯕ꯭ꯔꯥ?" NGKꯅ, "ꯁꯥꯔꯒꯤ ꯊꯧꯖꯥꯟꯗꯒꯤꯅꯤ"꯫ NGKꯅ MLAꯗ ꯆꯤꯐ ꯍꯥꯏꯅ ꯀꯧꯔꯝꯃꯤ꯫ MLAꯅ, "ꯀꯩꯒꯤꯅꯣ ꯁꯥꯔ ꯍꯥꯏꯅ ꯀꯧꯗ꯭ꯔꯤꯕꯗꯤ?" NGKꯅ, "ꯆꯤꯐ ꯍꯥꯏꯕꯗꯨ ꯑꯩꯁꯨ ꯇꯝꯂꯦ"꯫ ꯃꯗꯨꯗꯒꯤ MLA ꯑꯗꯨ ꯃꯃꯥꯒꯤ ꯋꯥꯈꯜ ꯂꯥꯛꯄꯗꯒꯤ ꯆꯥꯛ ꯆꯥꯅ ꯆꯥꯅ ꯀꯞꯂꯝꯃꯤ꯫ NGKꯅ ꯊꯣꯡꯂꯤꯕ ꯑꯦꯟꯁꯥꯡ ꯑꯗꯨ ꯃꯃꯥꯅ ꯍꯥꯟꯅ ꯊꯣꯡꯈꯤꯕ ꯑꯦꯟꯁꯥꯡ ꯑꯗꯨꯒ ꯃꯍꯥꯎ ꯆꯞ ꯃꯥꯟꯅꯕ ꯑꯗꯨꯗ ꯌꯥꯝꯅ ꯀꯞꯂꯝꯃꯤ꯫ NGKꯅ MLAꯒꯤ ꯌꯥꯝꯅ ꯃꯇꯦꯡ ꯄꯥꯡꯂꯝꯃꯤ꯫ MLAꯅ ꯆꯥꯛ ꯆꯥꯔꯤꯉꯩ ꯃꯇꯝꯗꯁꯨ ꯆꯥꯛ ꯏꯟꯕꯤꯔꯝꯃꯤ꯫ ꯃꯊꯪꯒꯤ ꯁꯤꯟꯗ MLAꯒꯤ ꯃꯌꯨꯝꯗ ꯅꯨꯄꯥ ꯑꯃ ꯂꯥꯛꯂꯝꯃꯤ, ꯑꯗꯨꯒ MLAꯗ ꯍꯥꯏꯔꯝꯃꯤ, "ꯅꯪꯒꯤ ꯅꯌꯨꯝꯗ NGK ꯀꯧꯕ ꯅꯨꯄꯥ ꯑꯃ ꯂꯩ ꯍꯥꯏꯕ ꯇꯥꯏꯅꯦ꯫ ꯅꯪꯒꯤ ꯃꯇꯦꯡ ꯀꯌꯥꯝꯅ ꯄꯥꯡꯉꯤ ꯍꯥꯏꯅꯦ꯫ ꯑꯗꯨ ꯑꯩꯉꯣꯟꯗ ꯄꯤꯔꯣ"꯫ MLAꯅ ꯍꯥꯏꯔꯝꯃꯤ, "ꯑꯩꯒꯤ ꯅꯨꯄꯤ ꯄꯤꯌꯣ ꯍꯥꯏꯔꯁꯨ ꯄꯤꯒꯅꯤ, ꯑꯗꯨꯒ NGKꯗꯤ ꯄꯤꯔꯣꯏ"꯫ ꯃꯊꯪꯒꯤ ꯁꯤꯟꯗ NGKꯅ ꯑꯣꯐꯤꯁꯀꯤ ꯊꯕꯛ ꯈꯨꯗꯤꯡꯃꯛꯁꯨ ꯇꯧꯕꯤꯔꯝꯃꯤ, ꯑꯗꯨꯒ NGKꯅ ꯐꯤ ꯐꯧꯔꯤꯉꯩꯗ ꯔꯥꯖꯥ ꯑꯗꯨ ꯑꯣꯔꯛꯂꯝꯃꯤ꯫ ꯃꯗꯨꯗꯒꯤ ꯗꯣꯛꯇꯔꯗ ꯄꯨꯈꯠꯄꯤꯔꯝꯃꯤ꯫ ꯗꯣꯛꯇꯔꯅ NGKꯗ ꯍꯥꯏꯔꯝꯃꯤ, "ꯔꯥꯖꯥ ꯑꯁꯤ ꯀꯦꯟꯁꯔꯅꯤ, ꯃꯥꯒꯤꯁꯤ ꯑꯔꯣꯏꯕ ꯊꯥꯛꯇ ꯂꯩꯔꯦ"꯫ ꯃꯊꯪꯒꯤ ꯁꯤꯟꯗ MLAꯒ NGKꯒ ꯑꯣꯐꯤꯁ ꯑꯃꯗ ꯆꯠꯂꯝꯃꯤ꯫ ꯃꯗꯨꯗꯒꯤ ꯃꯈꯣꯏ ꯑꯅꯤ ꯂꯤꯐꯇ ꯇꯣꯡꯂꯝꯃꯤ꯫ MLAꯅ ꯍꯥꯏꯔꯝꯃꯤ, "ꯍꯣꯔꯦꯟ ꯃꯈꯣꯏꯒꯤ ꯃꯃꯥꯡꯗ ꯑꯩꯉꯣꯟꯗ ꯆꯤꯐ ꯍꯥꯏꯅ ꯀꯧꯔꯛꯀꯅꯨ꯫ ꯆꯤꯐ ꯍꯥꯏꯅ ꯀꯧꯔꯛꯂꯕꯗꯤ ꯑꯩꯒꯤ ꯃꯤꯠꯁꯦ ꯀꯣꯊꯣꯛꯈ꯭ꯔꯒꯅꯤ"꯫ NGKꯅ ꯍꯥꯏꯔꯝꯃꯤ, "ꯕꯅꯥꯊꯤ ꯍꯥꯔꯤꯗꯨ ꯃꯁꯛ ꯐꯖꯕ꯭ꯔꯣ?" MLAꯅ ꯍꯥꯏꯔꯝꯃꯤ, "ꯋꯥꯈꯜ ꯐꯥꯎꯕ ꯈꯜꯂꯨꯅꯨ꯫ ꯃꯈꯣꯏꯒꯤ ꯊꯕꯛ ꯑꯃ ꯇꯧꯕ ꯃꯇꯝꯗ ꯃꯉꯣꯟꯗ ꯍꯪꯗꯅ ꯊꯕꯛ ꯑꯃꯐꯥꯎ ꯇꯧꯗꯦ"꯫ ꯃꯗꯨꯗꯒꯤ MLA ꯍꯥꯏ ꯀꯃꯥꯟꯒꯤ ꯃꯅꯥꯛꯇ ꯂꯥꯛꯏ꯫ NGK ꯃꯄꯥꯟꯗ ꯊꯝꯂꯝꯂꯒ ꯆꯪꯂꯛꯏ꯫ ꯕꯥꯅꯥꯊꯤꯅ MLAꯗ ꯍꯥꯏꯔꯛꯂꯝꯃꯤ, "ꯅꯪ ꯌꯥꯝꯅ ꯊꯕꯛ ꯇꯧꯕ ꯃꯥꯜꯂꯦ, ꯃꯤꯌꯥꯝꯅ ꯅꯪꯕꯨ ꯌꯥꯝꯅ ꯁꯣꯟꯅꯩ꯫" MLAꯅ ꯍꯥꯏꯔꯝꯃꯤ, "ꯑꯩꯅ ꯇꯧꯕ ꯅꯠꯇꯦ, ꯑꯥꯗ ꯂꯦꯞꯂꯤꯕ ꯅꯨꯄꯥ ꯑꯁꯤꯅ ꯇꯧꯕꯅꯤ꯫" MLAꯅ ꯄꯨꯔꯛꯂꯤꯕ ꯆꯦ ꯑꯗꯨ ꯕꯥꯅꯥꯊꯤꯗ ꯌꯦꯡꯍꯜꯂꯝꯃꯤ꯫ ꯃꯗꯨꯗ ꯕꯥꯅꯥꯊꯤ ꯌꯥꯝꯅ ꯁꯥꯎꯔꯝꯃꯤ꯫ ꯕꯥꯅꯥꯊꯤꯅ ꯍꯥꯏꯔꯝꯃꯤ, "ꯑꯦꯒ꯭ꯔꯤꯀꯜꯆꯔꯒꯤ ꯃꯐꯝꯗ ꯌꯨꯝ ꯁꯥꯒꯗꯧꯔꯤꯕꯗꯨ ꯀꯔꯤꯒꯤꯅꯣ? ꯑꯣꯏꯊꯣꯛꯇꯕꯅꯤ꯫" ꯃꯗꯨꯗꯒꯤ NGK ꯃꯅꯨꯡꯗ ꯀꯧꯁꯤꯜꯂꯝꯃꯤ꯫ ꯑꯗꯨꯒ ꯕꯥꯅꯥꯊꯤꯅ ꯍꯥꯏꯔꯝꯃꯤ, "ꯑꯦꯛ 43ꯒꯤ ꯃꯇꯨꯡ ꯏꯟꯅ ꯅꯪꯅ ꯇꯧꯒꯗꯧꯔꯤꯕ ꯊꯕꯛ ꯑꯁꯤ ꯂꯥꯜꯂꯤ꯫" NGKꯅ, "ꯑꯦꯛ 44ꯒꯤ ꯃꯇꯨꯡ ꯏꯟꯅ ꯑꯩꯅ ꯇꯧꯒꯗꯧꯔꯤꯕ ꯊꯕꯛ ꯑꯁꯤ ꯆꯨꯝꯃꯤ꯫" ꯕꯥꯅꯥꯊꯤꯅ, "ꯇꯦꯟꯗꯔ ꯀ꯭ꯂꯤꯅꯤꯛ ꯍꯥꯡꯕ ꯄꯥꯝꯂꯤꯕ꯭ꯔꯥ?" NGKꯅ, "ꯅꯠꯇꯦ, ꯐ꯭ꯔꯤ ꯀꯦꯟꯁꯔ ꯀ꯭ꯂꯤꯅꯤꯛ ꯍꯥꯡꯒꯦ ꯈꯜꯂꯤꯕꯅꯤ꯫" ꯕꯥꯅꯥꯊꯤꯅ NGKꯗ ꯍꯪꯂꯝꯃꯤ, "ꯅꯪ ꯂꯥꯏꯔꯤꯛ ꯀꯗꯥꯏꯐꯥꯎ ꯇꯝꯂꯛꯄꯅꯣ?" NGKꯅ, "M.Tech engineer ꯑꯃꯁꯨꯡ ꯑꯦꯒ꯭ꯔꯤꯀꯜꯆꯔ꯫" ꯕꯥꯅꯥꯊꯤꯅ, "ꯂꯥꯏꯔꯤꯛ ꯑꯁꯨꯛ ꯌꯥꯝ ꯍꯩꯔꯒ ꯅꯪꯅ ꯄꯣꯂꯤꯇꯤꯛꯁꯇ ꯆꯪꯂꯤꯕꯁꯤ ꯀꯔꯤꯒꯤꯅꯣ?" NGKꯅ, "ꯁꯨꯝ ꯇꯝꯂꯤꯕꯅꯤ" ꯍꯥꯏꯅ ꯈꯨꯝꯂꯝꯃꯤ꯫ ꯕꯥꯅꯥꯊꯤꯅ ꯍꯥꯏꯔꯝꯃꯤ, "ꯑꯩꯈꯣꯏꯒꯤ PRT ꯒ꯭ꯔꯨꯞꯁꯤꯗ ꯅꯪ ꯌꯥꯎꯔꯣ꯫" NGKꯅ, "ꯁꯥꯔ MLA, ꯑꯩ ꯊꯥꯗꯣꯛꯄ ꯉꯝꯂꯣꯏ, ꯑꯗꯨꯅ ꯑꯩ ꯌꯥꯎꯕ ꯉꯝꯂꯣꯏ" ꯍꯥꯏꯔꯝꯃꯤ꯫ ꯃꯗꯨꯗꯒꯤ NGK ꯆꯠꯈꯤ꯫ NGKꯅ ꯆꯠꯈꯤꯕ ꯑꯗꯨ ꯕꯥꯅꯥꯊꯤꯅ ꯌꯦꯡꯗꯨꯅ ꯂꯩꯍꯧꯏ꯫ MLAꯅ NGKꯗ, "ꯁꯤꯒꯤ ꯗꯣꯀꯨꯃꯦꯟ ꯑꯁꯤ ꯑꯩꯅ ꯀꯔꯝ ꯀꯥꯟꯗ ꯁꯥꯏꯟ ꯇꯧꯈꯤꯕꯅꯣ?" NGKꯅ, "ꯅꯪꯅ ꯌꯨ ꯉꯥꯎꯔꯤꯉꯩꯗ ꯑꯩꯅ ꯇꯧꯍꯟꯈꯤꯕꯅꯤ꯫" MLAꯅ NGKꯗ ꯑꯣꯐꯔ ꯑꯃ ꯂꯧꯒꯦꯔꯥ ꯍꯪꯂꯝꯃꯤ꯫ ꯃꯗꯨꯗ NGKꯅ, "ꯂꯧꯔꯣꯏ꯫ ꯑꯩꯅ ꯑꯣꯐꯔ ꯑꯗꯨ ꯂꯧꯈ꯭ꯔꯒꯗꯤ ꯅꯪꯒꯤ ꯇꯣꯏꯂꯦꯠ ꯀꯅꯥꯅ ꯁꯦꯡꯕꯤꯒꯅꯤ?" ꯍꯥꯏꯅ ꯈꯨꯝꯂꯝꯃꯤ꯫ ꯑꯗꯨꯒ ꯃꯕꯥꯅꯤ ꯅꯣꯛꯃꯤꯟꯅꯔꯝꯃꯤ꯫ ꯕꯥꯅꯥꯊꯤꯒꯤ ꯃꯅꯥꯛꯇ ꯅꯨꯄꯥ ꯑꯃ ꯆꯪꯂꯛꯂꯝꯃꯤ, ꯑꯗꯨꯒ ꯍꯥꯏꯔꯝꯃꯤ, "ꯁꯦꯝꯒꯤ ꯃꯔꯝꯗ ꯀꯔꯤꯒꯨꯝꯕ ꯄꯥꯎ ꯑꯃꯐꯥꯎ ꯐꯪꯗꯦ꯫" ꯕꯥꯅꯥꯊꯤꯅ ꯍꯥꯏꯔꯝꯃꯤ, "ꯊꯤꯕ ꯂꯦꯞꯀꯅꯨ, ꯃꯥꯒꯤ ꯑꯁꯣꯏꯕ ꯚꯤꯗꯤꯑꯣꯁꯤꯡꯗꯨ ꯊꯤꯗꯨꯅ ꯑꯗꯨꯝ ꯂꯩꯌꯨ꯫" ꯕꯥꯅꯥꯊꯤꯅ NGKꯒꯤ ꯚꯤꯗꯤꯑꯣ ꯌꯦꯡꯂꯒ ꯅꯣꯛꯂꯝꯃꯤ꯫ ꯑꯗꯨꯒ ꯑꯊꯦꯡꯕꯗ NGKꯕꯨ ꯕꯥꯅꯥꯊꯤꯒꯤ ꯃꯌꯨꯝꯗ ꯀꯧꯔꯝꯃꯤ꯫ ꯃꯗꯨꯗꯒꯤ NGK ꯂꯥꯛꯂꯝꯃꯤ꯫ ꯑꯗꯨꯒ ꯃꯈꯣꯏ ꯑꯅꯤ ꯋꯥꯔꯤ ꯁꯥꯟꯅꯔꯝꯃꯤ꯫ NGKꯅ ꯕꯥꯅꯥꯊꯤꯒꯤ ꯃꯔꯝꯗ ꯂꯣꯏꯅ ꯍꯥꯏꯔꯛꯂꯝꯃꯤ꯫ ꯃꯗꯨꯗ ꯕꯥꯅꯥꯊꯤ ꯉꯛꯂꯝꯃꯤ꯫ ꯕꯥꯅꯥꯊꯤꯅ NGK ꯃꯍꯥꯛꯀꯤ ꯀꯥꯗ ꯄꯨꯁꯤꯜꯂꯝꯃꯤ꯫ ꯀꯥ ꯑꯗꯨꯗ ꯄꯣꯂꯤꯇꯤꯁꯤꯌꯥꯟꯁꯤꯡꯒꯤ ꯔꯤꯁꯔꯆ ꯇꯧꯕꯒꯤ ꯐꯣꯇꯣꯅꯆꯤꯡꯕ ꯀꯌꯥ ꯑꯃ ꯂꯩꯔꯝꯃꯤ꯫ NGKꯅ CMꯒꯤ ꯃꯔꯝꯗ ꯃꯤꯑꯣꯏ ꯈꯨꯗꯤꯡꯃꯛꯇ ꯐꯣꯟ ꯇꯧꯗꯨꯅ ꯍꯪꯂꯝꯃꯤ꯫ ꯃꯗꯨꯗꯒꯤ ꯒꯤꯔꯤꯗꯁꯨ ꯐꯣꯟ ꯇꯧꯗꯨꯅ ꯍꯪꯂꯝꯃꯤ꯫ NGKꯅ ꯒꯤꯔꯤꯗ ꯍꯥꯏꯔꯝꯃꯤ, "CMꯒꯤ ꯃꯔꯝꯗ ꯅꯪ ꯀꯔꯤ ꯀꯔꯤ ꯈꯪꯉꯤ?" ꯒꯤꯔꯤꯅ ꯍꯥꯏꯔꯛꯂꯝꯃꯤ, "CM ꯑꯁꯤ ꯌꯥꯝꯅ ꯑꯐꯕ ꯃꯤꯅꯤ, ꯃꯍꯥꯛ ꯑꯐ ꯑꯐꯕ ꯊꯕꯛ ꯇꯧꯏ" ꯍꯥꯏꯅ ꯈꯨꯝꯂꯛꯂꯝꯃꯤ꯫ ꯕꯥꯅꯥꯊꯤꯅ NGKꯗ ꯌꯦꯡꯂꯝꯃꯤ꯫ NGKꯅ ꯆꯠꯅꯉꯥꯏꯒꯤ ꯊꯣꯔꯛꯄ ꯃꯇꯝꯗ ꯕꯥꯅꯥꯊꯤꯅ NGKꯗ thank you ꯍꯥꯏꯔꯝꯃꯤ꯫ ꯃꯗꯨꯗꯒꯤ NGK ꯃꯌꯨꯝꯗ ꯍꯜꯂꯝꯃꯤ꯫ NGKꯅ ꯃꯌꯨꯝꯗ ꯍꯦꯛ ꯆꯪꯁꯤꯜꯂꯛꯄꯒ ꯒꯤꯇꯥꯅ, "ꯅꯪꯉꯣꯟꯗꯒꯤ ꯂꯦꯗꯤꯁ ꯄꯥꯔꯐ꯭ꯌꯨꯝ ꯃꯅꯝ ꯂꯥꯛꯏ" ꯍꯥꯏꯅ ꯍꯥꯏꯔꯝꯃꯤ꯫ NGKꯅ, "ꯄꯥꯔꯇꯤ ꯃꯐꯝꯗ ꯅꯨꯄꯤ ꯈꯔ ꯌꯥꯎꯏ꯫" ꯒꯤꯇꯥꯅ, "ꯑꯃꯒ ꯑꯃꯒ ꯊꯦꯡꯖꯤꯟꯅꯔꯕ ꯃꯇꯨꯡꯗ ꯃꯅꯝ ꯑꯁꯤ ꯂꯥꯛꯄꯅꯤ꯫ ꯑꯩ ꯄꯥꯔꯐ꯭ꯌꯨꯝꯒꯤ ꯃꯔꯝꯗ ꯌꯥꯝꯅ ꯈꯪꯉꯤ꯫" NGKꯒꯤ ꯃꯃꯥꯅ ꯒꯤꯇꯥꯗ ꯍꯥꯏꯔꯝꯃꯤ, "ꯄꯥꯔꯐ꯭ꯌꯨꯝꯒꯤ ꯃꯔꯝꯗ ꯈꯜꯂꯤꯕ꯭ꯔꯥ? ꯅꯈꯣꯏ ꯅꯄꯥꯁꯨ ꯄꯥꯔꯐ꯭ꯌꯨꯝꯒꯤ ꯃꯅꯝ ꯑꯗꯨꯝ ꯅꯝꯃꯦ꯫" ꯒꯤꯇꯥꯅ ꯍꯥꯏꯔꯝꯃꯤ, "ꯑꯗꯨꯗꯤ ꯃꯥꯁꯨ ꯑꯇꯣꯞꯄ ꯅꯨꯄꯤ ꯑꯃꯒ ꯃꯔꯤ ꯂꯩꯅꯔꯝꯃꯅꯤ꯫" ꯃꯊꯪꯒꯤ ꯁꯤꯟꯗ NGKꯒ ꯃꯄꯥꯒ ꯂꯩꯔꯝꯃꯤ꯫ NGKꯒꯤ ꯃꯄꯥ ꯑꯁꯤ ꯑꯥꯔꯃꯤ ꯔꯤꯇꯥꯌꯔꯅꯤ, ꯑꯗꯨꯒ NGKꯒꯤ ꯃꯄꯥ ꯑꯁꯤ ꯃꯤꯒꯤ ꯃꯈꯣꯟ ꯁꯥꯕꯁꯨ ꯌꯥꯝꯅ ꯍꯩꯔꯝꯃꯤ꯫ ꯃꯗꯨꯗꯒꯤ NGKꯒꯤ ꯃꯄꯥꯅ ꯃꯤꯅꯤꯁꯇꯔꯒꯤ ꯃꯌꯨꯝꯗ ꯂꯩꯕ ꯅꯨꯄꯥ ꯑꯃꯗ ꯀꯣꯜ ꯇꯧꯗꯨꯅ ꯃꯤꯅꯤꯁꯇꯔꯒꯤ ꯃꯔꯝꯗ ꯗꯤꯇꯦꯜꯁ ꯈꯨꯗꯤꯡꯃꯛ ꯂꯣꯏꯅ ꯂꯧꯔꯝꯃꯤ꯫ ꯃꯗꯨꯗ NGK ꯑꯁꯨꯛꯀꯤ ꯃꯇꯤꯛ ꯉꯛꯂꯝꯃꯤ꯫ ꯃꯄꯥꯅ NGKꯗ ꯍꯥꯏꯔꯝꯃꯤ, "ꯃꯦꯗꯜ ꯐꯪꯕ ꯍꯥꯏꯕꯁꯤ ꯍꯦꯛꯇ ꯐꯪꯕ ꯌꯥꯕ ꯅꯠꯇꯦ꯫" NGKꯒꯤ ꯃꯃꯥꯅ ꯒꯤꯇꯥꯗ ꯍꯥꯏꯔꯝꯃꯤ, "ꯃꯥ ꯅꯨꯄꯤ ꯀꯣꯏꯅꯕ꯭ꯔꯥ ꯀꯣꯏꯅꯗꯕ꯭ꯔꯥ ꯍꯥꯏꯕꯗꯨ ꯃꯉꯣꯟꯗ ꯍꯪꯕ ꯌꯥꯗ꯭ꯔꯥ?" ꯃꯊꯪꯒꯤ ꯁꯤꯟꯗ NGKꯅ ꯕꯖꯥꯔꯗꯒꯤ ꯄꯣꯠ ꯆꯩ ꯂꯩꯗꯨꯅ ꯍꯜꯂꯛꯄ ꯃꯇꯝꯗ ꯃꯤꯑꯣꯏ ꯈꯔ ꯒꯥꯔꯤ ꯊꯧꯔꯛꯇꯨꯅ NGKꯕꯨ ꯐꯥꯔꯒ ꯄꯨꯈꯤꯔꯝꯃꯤ꯫ ꯑꯗꯨꯒ ꯃꯐꯝ ꯑꯃꯗ ꯄꯨꯟꯗꯨꯅ ꯊꯝꯂꯝꯃꯤ꯫ ꯃꯤꯑꯣꯏꯁꯤꯡ ꯑꯗꯨꯅ NGKꯗ ꯌꯥꯝꯅ ꯊꯤꯅ ꯐꯨꯔꯝꯃꯤ꯫ ꯃꯗꯨꯗꯒꯤ NGKꯒ ꯃꯤꯅꯤꯁꯇꯔꯒ ꯋꯥꯔꯤ ꯁꯥꯅꯍꯜꯂꯝꯃꯤ꯫ ꯃꯤꯅꯤꯁꯇꯔꯅ ꯍꯥꯏꯔꯝꯃꯤ, "ꯕꯅꯥꯊꯤꯒꯤ ꯃꯌꯨꯝꯗ ꯅꯪꯅ ꯑꯍꯤꯡꯗ ꯆꯠꯂꯨꯔꯤꯕꯗꯨ ꯀꯔꯤ ꯇꯧꯔꯨꯔꯤꯕꯅꯣ?" NGKꯅ ꯍꯥꯏꯔꯝꯃꯤ ꯃꯤꯅꯤꯁꯇꯔ ꯑꯗꯨꯗ, "ꯅꯪꯒꯤ ꯅꯅꯥꯛꯇ ꯂꯩꯔꯤꯕ CM ꯑꯗꯨꯗ ꯐꯣꯟ ꯑꯗꯨ ꯄꯤꯌꯨ, ꯑꯩꯒ ꯃꯥꯒ ꯋꯥꯔꯤ ꯁꯥꯟꯅꯒꯦ꯫" CMꯅ ꯃꯅꯥꯛꯇ ꯂꯩꯔꯤꯕ ꯃꯤꯑꯣꯏ ꯈꯨꯗꯤꯡꯃꯛ ꯊꯣꯛꯈꯤꯅꯕ ꯍꯥꯏꯔꯝꯃꯤ, ꯑꯗꯨꯒ NGKꯒ ꯋꯥꯔꯤ ꯁꯥꯟꯅꯕ ꯍꯧꯔꯝꯃꯤ꯫ CMꯅ, "ꯅꯪꯉꯣꯟꯗ ꯃꯤꯅꯠ 10 ꯄꯤꯔꯤ, ꯃꯤꯅꯠ 10ꯁꯤꯒꯤ ꯃꯅꯨꯡꯗ ꯑꯁꯦꯡꯕ ꯑꯗꯨ ꯁꯠ ꯁꯠ ꯍꯥꯏꯌꯨ" ꯍꯥꯏꯅ ꯍꯥꯏꯔꯛꯂꯝꯃꯤ꯫ NGKꯅ ꯑꯃꯨꯛ ꯍꯥꯏꯔꯝꯃꯤ, "ꯑꯩꯅ ꯑꯁꯦꯡꯕ ꯍꯥꯏꯕꯒꯤꯗꯃꯛꯇ ꯅꯪꯅ ꯀꯔꯤ ꯄꯤꯒꯗꯧꯔꯤꯕꯅꯣ?" CMꯅ, "ꯅꯪꯅ ꯑꯗꯨꯒꯤ ꯋꯥꯍꯩ ꯑꯗꯨ ꯑꯩꯉꯣꯟꯗ ꯍꯥꯏꯕ ꯉꯝꯂꯕ, ꯅꯪꯕꯨ ꯍꯧꯖꯤꯛꯃꯛ ꯍꯥꯠꯇꯣꯛꯄ ꯉꯝꯂꯤꯕꯅꯤ" ꯍꯥꯏꯔꯝꯃꯤ꯫ NGKꯅ, "ꯉꯝꯂꯕꯗꯤ ꯑꯩꯕꯨ ꯍꯥꯠꯂꯨ꯫" NGKꯅ ꯃꯈꯥ ꯇꯥꯅ CMꯗ ꯍꯥꯏꯔꯝꯃꯤ, "ꯅꯈꯣꯏꯒꯤ ꯄꯥꯔꯇꯤ ꯑꯗꯨ ꯑꯋꯥꯐꯝꯗ ꯇꯥꯔꯅꯤ꯫" CMꯅ, "ꯀꯔꯤ ꯃꯔꯝꯒꯤ?" NGKꯅ, "ꯉꯁꯤ ꯂꯣꯏꯅꯃꯛ ꯍꯥꯏꯗꯣꯛꯂꯒꯗꯤ ꯌꯥꯝꯅ ꯅꯨꯡꯉꯥꯏꯔꯔꯣꯏ, ꯑꯗꯨꯅ ꯀꯣꯟꯅ ꯍꯥꯏꯔꯒꯦ" ꯍꯥꯏꯔꯝꯂꯒ NGKꯅ ꯅꯨꯄꯥ ꯑꯃꯗ ꯃꯍꯥꯛꯀꯤ ꯃꯈꯨꯠꯇ ꯄꯨꯜꯂꯤꯕ ꯑꯗꯨ ꯊꯥꯗꯣꯛꯍꯟꯗꯨꯅ ꯃꯍꯥꯛ ꯃꯌꯨꯝꯗ ꯍꯟꯈꯤꯔꯝꯃꯤ꯫ ꯃꯊꯪꯒꯤ ꯁꯤꯟꯗ ꯕꯅꯥꯊꯤꯅ ꯃꯈꯣꯏꯒꯤ ꯃꯤꯑꯣꯏꯁꯤꯡ ꯑꯗꯨꯗ ꯍꯥꯏꯔꯝꯃꯤ, "ꯚꯤꯗꯤꯑꯣ ꯑꯗꯨ ꯑꯞꯂꯣꯗ ꯇꯧꯔꯣ꯫" ꯃꯗꯨꯗꯒꯤ ꯚꯤꯗꯤꯑꯣ ꯑꯗꯨ ꯑꯞꯂꯣꯗ ꯇꯧꯔꯝꯃꯤ꯫ ꯅꯨꯄꯤ ꯑꯃꯅ ꯅ꯭ꯌꯨꯁꯇ ꯍꯥꯏꯔꯝꯃꯤ, ꯑꯩꯒꯤ ꯏꯆꯥꯅꯨꯄꯤ ꯑꯗꯨ ꯆꯍꯤ 12 ꯁꯨꯔꯦ꯫ ꯏꯆꯥꯅꯨꯄꯤ ꯑꯗꯨ ꯂꯥꯏꯔꯤꯛ ꯇꯝꯅꯉꯥꯏꯒꯤ ꯃꯤꯅꯤꯁꯇꯔꯗ ꯄꯩꯁꯥ ꯄꯤꯌꯨ ꯍꯥꯏꯔꯨꯕꯅꯦ, ꯑꯗꯨꯕꯨ ꯃꯈꯣꯏꯅ ꯑꯩꯒꯤ ꯏꯆꯥꯅꯨꯄꯤ ꯑꯗꯨ ꯄꯤꯌꯨ ꯍꯥꯏꯔꯛꯑꯦ" ꯍꯥꯏꯅ ꯀꯞꯇꯨꯅ ꯃꯦꯗꯤꯌꯥꯗ ꯍꯥꯏꯔꯝꯃꯦ꯫ ꯅꯨꯄꯤ ꯑꯗꯨꯅ ꯃꯈꯥ ꯇꯥꯅ ꯍꯥꯏꯔꯝꯃꯦ, "ꯃꯈꯣꯏꯅ ꯍꯥꯏꯕꯁꯤꯡ ꯑꯗꯨ ꯑꯩꯉꯣꯟꯗ ꯔꯦꯀꯣꯔꯗꯤꯡꯁꯨ ꯌꯥꯎꯔꯤ꯫" ꯅꯨꯄꯤ ꯑꯗꯨꯒꯤ ꯄꯥꯎ ꯑꯗꯨ ꯃꯐꯝ ꯈꯨꯗꯤꯡꯃꯛꯇ ꯁꯟꯗꯣꯛꯈꯤꯔꯝꯃꯤ꯫ ꯃꯤꯑꯣꯏ ꯈꯨꯗꯤꯡꯃꯛꯅ ꯃꯥꯒꯤ ꯄꯥꯎ ꯑꯗꯨ ꯌꯦꯡꯅꯔꯝꯃꯤ꯫ ꯑꯗꯨꯒ ꯍꯦꯜꯊ ꯃꯤꯅꯤꯁꯇꯔꯅ ꯑꯃꯨꯛꯀ ꯃꯦꯗꯤꯌꯥꯁꯤꯡꯗ ꯍꯥꯏꯔꯝꯃꯤ, ꯅꯨꯄꯤ ꯑꯗꯨꯅ ꯍꯥꯏꯔꯤꯕ ꯄꯥꯎ ꯑꯗꯨ ꯑꯔꯥꯟꯕꯅꯤ꯫ ꯑꯗꯨꯕꯨ ꯃꯤꯅꯤꯁꯇꯔꯅ ꯍꯥꯏꯔꯤꯕꯁꯤꯡ ꯑꯗꯨ ꯃꯤꯌꯥꯝꯅ ꯊꯥꯖꯔꯝꯗꯦ꯫ ꯄꯥꯎ ꯑꯃꯗ ꯑꯃꯨꯛ ꯍꯥꯏꯔꯛꯂꯝꯃꯤ, NGKꯅ ꯂꯨꯆꯤꯡꯂꯒ ꯙꯔꯅꯥ ꯐꯝꯒꯗꯧꯔꯤ꯫ NGKꯅ ꯂꯨꯆꯤꯡꯗꯨꯅ ꯃꯤꯅꯤꯁꯇꯔꯅ ꯇꯧꯔꯤꯕ ꯊꯕꯛ ꯑꯁꯤ ꯌꯥꯅꯤꯡꯗꯦ ꯍꯥꯏꯗꯨꯅ ꯈꯣꯜꯂꯥꯎ ꯂꯥꯎꯔꯝꯃꯤ꯫ ꯑꯗꯨꯒ ꯃꯤꯅꯤꯁꯇꯔꯅ ꯄꯨꯂꯤꯁꯁꯤꯡꯗ ꯍꯥꯏꯔꯝꯃꯤ, "ꯙꯔꯅꯥ ꯐꯝꯂꯤꯕ ꯃꯤꯑꯣꯏ ꯈꯨꯗꯤꯡꯃꯛ ꯑꯗꯨ ꯐꯨ꯫" ꯃꯗꯨꯗꯒꯤ ꯄꯨꯂꯤꯁꯁꯤꯡ ꯑꯗꯨꯅ ꯙꯔꯅꯥ ꯐꯝꯂꯤꯕ ꯃꯤꯑꯣꯏ ꯈꯨꯗꯤꯡꯃꯛ ꯑꯗꯨ ꯐꯨꯕ ꯍꯧꯔꯝꯃꯤ꯫ ꯑꯗꯨꯒ NGKꯗꯁꯨ ꯐꯨꯔꯝꯃꯤ꯫ ꯑꯗꯨꯕꯨ NGKꯅ ꯀꯔꯤꯁꯨ ꯂꯦꯡꯕ ꯂꯩꯇꯅ ꯑꯗꯨꯃꯛ ꯐꯨꯍꯜꯂꯝꯃꯤ꯫ ꯕꯅꯥꯊꯤꯅ ꯅꯨꯄꯥ ꯑꯃꯗ ꯍꯥꯏꯔꯝꯃꯤ, "ꯃꯈꯣꯏꯒꯤ ꯚꯤꯗꯤꯑꯣ ꯑꯁꯤ ꯁꯣꯁꯤꯌꯦꯜ ꯃꯦꯗꯤꯌꯥꯗ ꯚꯥꯏꯔꯦꯜ ꯆꯠꯍꯜꯂꯨ, ꯂꯝ ꯈꯨꯗꯤꯡꯃꯛꯇ ꯚꯥꯏꯔꯦꯜ ꯆꯠꯍꯜꯂꯨ꯫" ꯕꯅꯥꯊꯤꯅ ꯅꯨꯄꯥ ꯑꯗꯨꯗ ꯍꯥꯏꯔꯝꯃꯤ, "ꯆꯦꯟꯅꯥꯏꯗꯗꯤ ꯚꯥꯏꯔꯦꯜ ꯆꯠꯈ꯭ꯔꯕ꯭ꯔꯥ?" ꯅꯨꯄꯥ ꯑꯗꯨꯅ, "ꯆꯠꯇꯦ꯫" "ꯆꯦꯟꯅꯥꯏꯗꯁꯨ ꯆꯠꯍꯜꯂꯨ꯫" ꯑꯗꯨꯒ ꯁꯨꯃꯣꯝꯗ ꯑꯃꯨꯛ NGKꯒꯤ ꯃꯅꯥꯛꯇ ꯔꯥꯖꯥ ꯂꯥꯛꯑꯝꯃꯤ꯫ ꯔꯥꯖꯥꯅ ꯍꯥꯏꯔꯝꯃꯤ, "ꯅꯪꯅ ꯁꯤꯜꯂꯤꯕ ꯄ꯭ꯂꯥꯟ ꯑꯁꯤ ꯌꯥꯝꯅ ꯐꯩ꯫ ꯁꯤꯒꯤ ꯏꯔꯥꯡꯁꯤꯗꯤ ꯌꯥꯝꯅ ꯀꯟꯗ꯭ꯔꯤ, ꯑꯗꯨꯅ ꯃꯤ ꯑꯃ ꯁꯤꯗꯕ ꯌꯥꯔꯣꯏ꯫" NGKꯅ, "ꯀꯔꯤ ꯃꯔꯝꯒꯤ?" ꯑꯗꯨꯒ ꯔꯥꯖꯥꯅ ꯃꯉꯣꯟꯗꯒꯤ ꯊꯥꯡ ꯑꯃ ꯄꯨꯊꯣꯔꯛꯂꯝꯃꯤ, ꯑꯗꯨꯒ NGKꯗ ꯄꯤꯔꯝꯃꯤ꯫ ꯔꯥꯖꯥꯅ ꯍꯥꯏꯔꯝꯃꯤ, "ꯊꯥꯡ ꯑꯗꯨꯅ ꯑꯩꯉꯣꯟꯗ ꯊꯤꯜꯂꯨ꯫" ꯔꯥꯖꯥꯅ ꯍꯥꯏꯔꯝꯃꯤ, "ꯑꯩꯗꯤ ꯀꯦꯟꯁꯔ ꯅꯥꯕꯅꯤꯅ ꯁꯤꯔꯗꯕ ꯑꯗꯨꯝ ꯂꯩꯔꯕꯅꯤ, ꯑꯗꯨꯅ ꯑꯩꯉꯣꯟꯗ ꯊꯥꯡ ꯑꯗꯨꯅ ꯊꯤꯜꯂꯨ꯫" ꯕꯅꯥꯊꯤꯈꯣꯏꯅ NGKꯈꯣꯏꯅ ꯇꯧꯔꯤꯕ ꯑꯗꯨ ꯚꯤꯗꯤꯑꯣ ꯅꯝꯂꯝꯃꯤ꯫ ꯑꯗꯨꯕꯨ ꯃꯇꯥꯡ ꯑꯗꯨꯗ ꯃꯩꯈꯨ ꯃꯌꯥꯝ ꯑꯃ ꯂꯥꯛꯁꯤꯜꯂꯛꯄꯗꯒꯤ ꯚꯤꯗꯤꯑꯣ ꯅꯝꯕ ꯑꯗꯨ ꯀꯥꯏꯔꯝꯃꯤ꯫ ꯔꯥꯖꯥꯅ ꯍꯥꯏꯔꯝꯃꯤ, "ꯑꯩ ꯁꯤꯔꯕ ꯃꯇꯨꯡꯗ ꯑꯩ ꯁꯤꯔꯤꯕ ꯑꯁꯤ ꯄꯣꯂꯤꯡ ꯄꯥꯔꯇꯤꯅ ꯍꯥꯠꯂꯤꯕꯅꯦ ꯍꯥꯏꯅ ꯍꯥꯏꯌꯨ꯫" ꯔꯥꯖꯥꯅ ꯃꯈꯥ ꯇꯥꯅ ꯍꯥꯏꯔꯝꯃꯤ, "ꯍꯣꯁꯄꯤꯇꯥꯜꯗ ꯁꯤꯒꯗꯒꯤ ꯁꯔꯨꯛꯇꯤ ꯁꯤꯗ ꯁꯤꯕꯅ ꯍꯦꯟꯅ ꯐꯩ꯫" ꯔꯥꯖꯥꯅ ꯃꯈꯥ ꯇꯥꯅ ꯍꯥꯏꯔꯝꯃꯤ, "ꯑꯩ ꯁꯤꯕ ꯃꯔꯝꯗꯒꯤ ꯑꯣꯄꯣꯖꯤꯁꯟ ꯄꯥꯔꯇꯤꯅ ꯑꯩꯒꯤ ꯏꯃꯨꯡ ꯃꯅꯨꯡꯗ ꯄꯩꯁꯥ ꯄꯤꯒꯅꯤ, ꯑꯗꯨꯅ ꯑꯩꯒꯤ ꯏꯃꯨꯡ ꯃꯅꯨꯡꯁꯨ ꯌꯥꯝꯅ ꯅꯨꯡꯉꯥꯏꯒꯅꯤ꯫" ꯔꯥꯖꯥꯅ NGKꯗ, "ꯆꯠꯂꯁꯤ ꯂꯥꯛꯑꯣ, ꯃꯩꯈꯨ ꯊꯣꯛꯂꯤꯕꯁꯦ ꯊꯤꯡꯖꯤꯜꯂꯨꯁꯤ" ꯍꯥꯏꯔꯒ NGKꯒꯤ ꯃꯈꯨꯠ ꯑꯗꯨ ꯄꯥꯏꯔꯝꯃꯤ꯫ ꯑꯗꯨꯕꯨ ꯔꯥꯖꯥꯅ ꯈꯪꯍꯧꯗꯅ NGKꯒꯤ ꯃꯈꯨꯠ ꯑꯗꯨ ꯄꯥꯏꯗꯨꯅ ꯃꯁꯥ ꯃꯊꯟꯇ ꯊꯥꯡ ꯑꯗꯨꯅ ꯍꯟꯖꯤꯟ ꯍꯟꯖꯤꯟ ꯊꯤꯟꯖꯤꯟꯖꯔꯝꯃꯤ꯫ ꯔꯥꯖꯥꯅ ꯍꯥꯏꯔꯝꯃꯤ, "ꯑꯩ ꯌꯥꯝꯅ ꯅꯨꯡꯉꯥꯏꯔꯦ꯫ ꯑꯩꯅ ꯅꯉꯣꯟꯗ ꯊꯥꯖꯕ ꯊꯝꯃꯤ, ꯅꯪꯅ ꯑꯐꯕ ꯊꯕꯛ ꯇꯧꯔꯛꯀꯅꯤ ꯍꯥꯏꯗꯨꯅ꯫" ꯔꯥꯖꯥꯅ ꯃꯈꯥ ꯇꯥꯅ ꯍꯥꯏꯔꯝꯃꯤ, ꯅꯪꯅ ꯑꯩꯒꯤ ꯏꯆꯥꯅꯨꯄꯤ ꯑꯗꯨ IAS ꯑꯣꯏꯍꯜꯂꯛꯎ꯫" ꯃꯗꯨꯗꯒꯤ NGKꯕꯨ ꯄꯨꯂꯤꯁꯅ ꯐꯥꯔꯝꯃꯤ꯫ NGKꯁꯨ ꯌꯥꯝꯅ ꯊꯃꯣꯏ ꯁꯣꯛꯅ ꯀꯞꯂꯝꯃꯤ꯫ ꯃꯊꯪꯒꯤ ꯁꯤꯟꯗ ꯔꯥꯖꯥ ꯁꯤꯕꯒꯤ ꯄꯥꯎ ꯄꯥꯔꯛꯂꯝꯃꯤ꯫ ꯄꯥꯎ ꯑꯗꯨ ꯑꯣꯄꯣꯖꯤꯁꯟ ꯄꯥꯔꯇꯤ ꯑꯃꯁꯨꯡ ꯔꯨꯂꯤꯡ ꯄꯥꯔꯇꯤꯁꯨ ꯄꯥꯎ ꯑꯗꯨ ꯌꯦꯡꯂꯝꯃꯤ꯫ ꯃꯗꯨꯗꯒꯤ ꯑꯣꯄꯣꯖꯤꯁꯟ ꯄꯥꯔꯇꯤꯅ ꯔꯥꯖꯥꯒꯤ ꯏꯃꯨꯡ ꯃꯅꯨꯡꯗ ꯂꯨꯄꯥ ꯂꯥꯈ 5 ꯄꯤꯔꯝꯃꯤ꯫ ꯃꯊꯪꯒꯤ ꯁꯤꯟꯗ NGK ꯍꯣꯁꯄꯤꯇꯥꯜꯗ ꯂꯩꯕ ꯎꯠꯂꯛꯏ꯫ NGKꯁꯨ ꯔꯥꯖꯥ ꯁꯤꯈꯤꯕ ꯑꯗꯨꯗ ꯑꯁꯨꯛꯀꯤ ꯃꯇꯤꯛ ꯋꯥꯈꯜ ꯅꯨꯡꯉꯥꯏꯔꯝꯗꯦ꯫ ꯃꯇꯥꯡ ꯑꯗꯨꯗ ꯍꯥꯏ ꯀꯃꯥꯟ ꯂꯥꯛꯑꯝꯃꯤ, ꯑꯗꯨꯒ ꯄ꯭ꯔꯦꯁꯀꯤ ꯃꯤꯁꯤꯡꯁꯨ ꯆꯪꯁꯤꯜꯂꯛꯂꯝꯃꯤ꯫ ꯍꯥꯏ ꯀꯃꯥꯟꯅ NGKꯗ ꯊꯧꯅꯥ ꯍꯥꯞꯂꯝꯃꯤ꯫ ꯍꯣꯁꯄꯤꯇꯥꯜ ꯃꯅꯨꯡꯗ ꯒꯤꯇꯥ ꯑꯃꯗꯤ ꯕꯅꯥꯊꯤ ꯂꯦꯞꯃꯤꯟꯅꯔꯝꯃꯤ꯫ ꯒꯤꯇꯥꯅ ꯕꯅꯥꯊꯤꯗ ꯍꯥꯏꯔꯝꯃꯤ, "ꯅꯪꯒꯤ ꯄꯥꯔꯐ꯭ꯌꯨꯝ ꯃꯅꯝꯁꯤ ꯌꯥꯝꯅ ꯃꯅꯝ ꯅꯨꯡꯁꯤ꯫ ꯅꯪꯒꯤ ꯄꯥꯔꯐ꯭ꯌꯨꯝꯒꯤ ꯃꯔꯝꯗ ꯑꯩ ꯐꯖꯅ ꯈꯪꯉꯤ꯫" ꯍꯥꯏ ꯀꯃꯥꯟꯅ NGKꯗ ꯍꯥꯏꯔꯝꯃꯤ, "ꯐꯠꯇꯕ ꯇꯧꯕ ꯃꯤꯑꯣꯏ ꯈꯨꯗꯤꯡꯃꯛ ꯗꯟꯗꯤ ꯄꯤꯍꯟꯒꯅꯤ꯫" ꯑꯗꯨꯒ ꯕꯅꯥꯊꯤꯅ ꯒꯤꯇꯥꯗ ꯌꯦꯡꯂꯝꯂꯒ ꯆꯠꯈꯤꯔꯝꯃꯤ꯫ ꯃꯗꯨꯗꯒꯤ ꯒꯤꯇꯥꯅ NGKꯗ ꯍꯥꯏꯔꯝꯃꯤ, "ꯅꯪꯅ ꯈꯜꯂꯤꯕ ꯅꯨꯄꯤ ꯑꯁꯤ ꯌꯥꯝꯅ ꯐꯩ, ꯃꯁꯛꯁꯨ ꯌꯥꯝꯅ ꯐꯖꯩ꯫" ꯃꯊꯪꯒꯤ ꯁꯤꯟꯗ CMꯅ NGKꯒꯤ ꯃꯔꯝꯗ ꯊꯤꯔꯝꯃꯤ꯫ ꯅꯨꯄꯥ ꯑꯃꯅ CMꯗ ꯍꯥꯏꯔꯝꯃꯤ, "NGKꯒꯤ ꯃꯄꯥ ꯑꯗꯨ ꯑꯥꯔꯃꯤ ꯔꯤꯇꯥꯌꯔꯅꯤ꯫" CMꯅ ꯍꯥꯏꯔꯝꯃꯤ, "NGK ꯑꯗꯨ ꯍꯥꯠꯇꯣꯛꯈ꯭ꯔꯣ꯫" ꯃꯗꯨꯗꯒꯤ ꯗꯣꯛꯇꯔ ꯑꯃꯅ NGKꯗ ꯍꯤꯗꯥꯛ ꯑꯃ ꯀꯥꯞꯁꯤꯜꯂꯝꯃꯤ꯫ ꯗꯣꯛꯇꯔ ꯑꯗꯨꯅ NGKꯒꯤ ꯃꯃꯥꯗ ꯍꯥꯏꯔꯝꯃꯤ, "NGK ꯑꯁꯤ ꯁ꯭ꯀꯦꯟ ꯇꯧꯒꯗꯕꯅꯤ" ꯍꯥꯏꯗꯨꯅ NGKꯕꯨ ꯄꯨꯗꯨꯅ ꯆꯠꯈꯤꯔꯝꯃꯤ꯫ ꯃꯊꯪꯒꯤ ꯁꯤꯟꯗ NGKꯒꯤ ꯃꯅꯥꯛꯇ ꯗꯣꯛꯇꯔ ꯑꯃ ꯆꯪꯂꯛꯇꯨꯅ ꯗꯣꯛꯇꯔ ꯑꯗꯨꯅ NGKꯗ ꯅꯣꯡꯃꯩ ꯀꯥꯞꯀꯦ ꯇꯧꯔꯛꯂꯝꯃꯤ꯫ ꯃꯗꯨꯗ NGKꯅ ꯄꯣꯠ ꯑꯃꯅ ꯗꯣꯛꯇꯔ ꯑꯗꯨꯗ ꯊꯥꯔꯝꯃꯒ NGK ꯆꯦꯟꯈꯤꯔꯝꯃꯤ꯫ CMꯒꯤ ꯃꯤ ꯑꯃꯅ CMꯗ ꯍꯥꯏꯔꯝꯃꯤ, "NGK ꯍꯥꯠꯈ꯭ꯔꯦ꯫" ꯃꯊꯪꯒꯤ ꯁꯤꯟꯗ NGKꯕꯨ ꯂꯥꯌꯦꯡꯂꯤꯕ ꯅꯔꯁꯁꯤꯡ ꯑꯗꯨꯅ NGK ꯌꯦꯡꯕ ꯃꯇꯝꯗ ꯉꯁꯥꯏ NGK ꯍꯥꯠꯀꯗꯒꯦ ꯇꯧꯔꯝꯕ ꯅꯨꯄꯥ ꯑꯗꯨ ꯑꯣꯏꯅ NGKꯒꯤ ꯃꯍꯨꯠꯇ ꯂꯩꯔꯝꯃꯤ꯫ NGK ꯂꯩꯔꯝꯗꯕ ꯑꯗꯨꯗ ꯗꯣꯛꯇꯔꯁꯤꯡ ꯑꯗꯨꯅ NGK ꯊꯤꯔꯝꯃꯤ꯫ ꯑꯗꯨꯕꯨ NGKꯗꯤ ꯗꯣꯛꯇꯔꯒꯤ ꯗ꯭ꯔꯦꯁ ꯁꯦꯠꯆꯜꯂꯒ ꯊꯣꯔꯛꯄ ꯃꯔꯝꯅ ꯗꯣꯛꯇꯔꯁꯤꯡ ꯑꯗꯨꯅ NGKꯅꯤ ꯍꯥꯏꯕ ꯈꯪꯂꯝꯗꯦ꯫ ꯃꯗꯨꯗꯒꯤ NGK toilet ꯑꯃꯗ ꯂꯣꯠꯂꯝꯃꯤ꯫ ꯇꯣꯏꯂꯦꯠꯇ ꯂꯣꯠꯂꯤꯉꯩ ꯇꯥꯟꯖꯥ ꯑꯗꯨꯗ ꯃꯤꯑꯣꯏ ꯀꯌꯥ ꯑꯃ ꯊꯣꯡ ꯐꯛꯀꯥꯏꯔꯒ ꯆꯪꯁꯤꯜꯂꯛꯂꯝꯃꯤ꯫ ꯑꯗꯨꯕꯨ NGKꯅ ꯃꯤꯑꯣꯏꯁꯤꯡ ꯑꯗꯨ ꯐꯨꯗꯠꯂꯝꯂꯒ ꯗꯣꯂꯥꯟ ꯃꯊꯛꯂꯣꯝꯗ ꯆꯦꯟꯈꯠꯂꯛꯂꯝꯃꯤ꯫ ꯃꯤꯑꯣꯏꯁꯤꯡ ꯑꯗꯨꯁꯨ NGKꯕꯨ ꯇꯥꯟꯅꯔꯛꯂꯝꯃꯤ꯫ NGKꯅ ꯄꯥꯏꯞ ꯑꯃꯗ ꯄꯥꯏꯗꯨꯅ ꯅꯥꯟꯊꯔꯛꯂꯒ ꯆꯦꯟꯈꯤꯔꯝꯃꯤ, ꯑꯗꯨꯒ ꯇꯨꯔꯦꯜ ꯑꯃꯗ ꯆꯣꯡꯊꯔꯝꯃꯤ꯫ ꯃꯤꯑꯣꯏꯁꯤꯡ ꯑꯗꯨꯅ NGKꯗ ꯅꯣꯡꯃꯩ ꯀꯥꯞꯈꯤꯕ ꯃꯔꯝꯅ NGK ꯁꯤꯔꯦ ꯍꯥꯏꯅ CMꯗ ꯍꯥꯏꯈꯤꯔꯝꯃꯤ꯫ ꯃꯊꯪꯒꯤ ꯁꯤꯟꯗ NGK ꯅꯨꯡ ꯑꯃꯗ ꯐꯝꯗꯨꯅ ꯂꯩꯔꯝꯃꯤ꯫ ꯑꯗꯨꯒ ꯒꯦꯔꯤꯗ ꯐꯣꯟ ꯇꯧꯗꯨꯅ ꯋꯥꯔꯤ ꯁꯥꯟꯅꯔꯝꯃꯤ꯫ ꯑꯗꯨꯒ ꯁꯣꯝꯗ ꯃꯤꯌꯥꯝꯅ NGK ꯁꯤꯕ ꯅꯠꯇ꯭ꯔꯒ ꯍꯤꯡꯂꯝꯕ ꯌꯥꯏ ꯍꯥꯏꯅ ꯈꯟꯅꯔꯝꯃꯤ꯫ ꯑꯗꯨꯒꯤ ꯇꯥꯟꯖꯥ ꯑꯗꯨꯗ NGK ꯃꯤꯌꯥꯝ ꯃꯔꯛ ꯑꯗꯨꯗ ꯂꯥꯛꯇꯨꯅ ꯄ꯭ꯔꯦꯁꯇ ꯑꯁꯨꯝꯅ ꯍꯥꯏꯔꯝꯃꯤ, "ꯑꯩꯕꯨ ꯃꯈꯣꯏꯅ ꯑꯣꯠꯄ ꯅꯩꯕ ꯌꯥꯝꯅ ꯇꯧꯕꯤꯔꯦ꯫ ꯑꯩꯕꯨ ꯃꯈꯣꯏꯅ ꯍꯥꯠꯀꯅꯤ ꯍꯥꯏꯗꯨꯅꯁꯨ ꯇꯥꯟꯅꯔꯛꯂꯤꯕꯅꯤ" ꯍꯥꯏꯗꯨꯅ ꯄ꯭ꯔꯦꯁ ꯑꯗꯨꯗ ꯍꯥꯏꯔꯝꯃꯤ꯫ ꯃꯗꯨꯗꯒꯤ NGK ꯃꯌꯨꯝꯗ ꯆꯪꯂꯝꯃꯤ꯫ ꯃꯗꯨꯗ ꯒꯤꯇꯥꯅ NGKꯗ ꯍꯥꯏꯔꯛꯂꯝꯃꯤ, "ꯅꯨꯄꯤ ꯑꯗꯨꯅ ꯅꯪꯕꯨ ꯌꯥꯝꯅ ꯂꯥꯛꯅꯔꯦ꯫ ꯃꯥꯅ ꯇꯧꯔꯤꯕ ꯉꯥꯛꯇꯅꯤ꯫ ꯅꯨꯄꯤ ꯑꯗꯨꯒ ꯅꯪꯒ ꯃꯔꯤ ꯂꯩꯅꯔꯤꯕ ꯅꯠꯇ꯭ꯔꯥ?" ꯍꯥꯏꯕ ꯃꯇꯝꯗ NGKꯅ ꯃꯌꯨꯝꯗ ꯂꯩꯕ ꯄꯣꯠ ꯈꯨꯗꯤꯡꯃꯛ ꯊꯨꯒꯥꯏꯔꯝꯃꯤ꯫ NGK ꯌꯥꯝꯅ ꯁꯥꯎꯔꯝꯃꯤ꯫ NGKꯅ "ꯑꯩꯒ ꯃꯔꯤ ꯂꯩꯅꯕ ꯅꯠꯇꯦ" ꯍꯥꯏꯕ ꯃꯇꯝꯗ ꯒꯤꯇꯥꯅ NGKꯅ ꯍꯥꯏꯔꯤꯕꯁꯤꯡ ꯑꯗꯨ ꯀꯔꯤꯝꯇ ꯊꯥꯖꯕꯤꯔꯝꯗꯦ꯫ ꯒꯤꯇꯥꯅ, "ꯄꯣꯂꯤꯇꯤꯛꯁꯇ ꯆꯪꯕ ꯅꯨꯄꯥꯁꯤꯡꯁꯤ ꯅꯨꯄꯤꯒꯤ ꯃꯇꯨꯡꯗ ꯏꯟꯅꯗꯕ ꯌꯥꯗꯦ ꯍꯥꯏꯕꯁꯤ ꯑꯩꯁꯨ ꯈꯪꯉꯤ꯫" ꯃꯊꯪꯒꯤ ꯁꯤꯟꯗ NGK ꯃꯐꯝ ꯑꯃꯗ ꯐꯝꯗꯨꯅ ꯃꯊꯟꯇ ꯋꯥꯈꯜ ꯈꯟꯖꯔꯝꯃꯤ꯫ ꯄꯥꯔꯇꯤ ꯃꯆꯥ ꯑꯃꯗ ꯌꯥꯎꯔꯨꯕꯗꯒꯤ ꯍꯧꯖꯤꯛ ꯊꯣꯛꯂꯤꯕꯁꯤꯕꯨ ꯀꯔꯤꯅꯣ ꯍꯥꯏꯗꯨꯅ ꯄꯣꯂꯤꯇꯤꯛꯁꯀꯤ ꯃꯤꯁꯤꯡꯁꯤ ꯃꯁꯥ ꯃꯁꯥꯒꯤ ꯀꯥꯟꯅꯅꯕ ꯇꯧꯔꯤꯕꯅꯤ ꯍꯥꯏꯗꯨꯅ ꯃꯊꯟꯇ ꯋꯥꯈꯜ ꯈꯟꯖꯔꯝꯃꯤ꯫ ꯑꯗꯨꯒ ꯁꯣꯝꯗꯁꯨ NGK ꯈꯕꯔꯗ ꯌꯥꯝꯅ ꯃꯃꯤꯡ ꯆꯠꯂꯝꯃꯤ꯫ ꯃꯊꯪꯒꯤ ꯁꯤꯟꯗ ꯁꯦꯝ ꯑꯃꯁꯨꯡ ꯍꯥꯏ ꯀꯃꯥꯟ ꯂꯨꯍꯣꯡꯐꯝ ꯑꯃꯗ ꯋꯥꯔꯤ ꯁꯥꯟꯅꯔꯝꯃꯤ꯫ ꯃꯈꯣꯏ ꯑꯅꯤꯒꯤ ꯃꯇꯧ ꯑꯗꯨ ꯎꯕꯗ ꯃꯈꯣꯏꯒꯤ ꯃꯇꯨꯡꯗ ꯐꯝꯂꯤꯕ ꯅꯨꯄꯥ ꯑꯃꯅ ꯍꯥꯏꯔꯝꯃꯤ, "ꯃꯣꯏ ꯑꯅꯤꯁꯤ ꯌꯥꯝꯅ ꯊꯤꯅꯕꯅꯤ, ꯑꯗꯨꯒ ꯉꯁꯤꯅ ꯀꯔꯤꯒꯤꯅꯣ ꯐꯝꯃꯤꯟꯅꯔꯤꯕꯁꯤ?" ꯍꯥꯏꯕ ꯃꯇꯝꯗ ꯅꯨꯄꯥ ꯑꯃꯅ ꯍꯥꯏꯔꯛꯂꯝꯃꯤ, "ꯃꯈꯣꯏ ꯑꯅꯤ ꯍꯥꯟꯅ ꯌꯥꯝꯅ ꯂꯨꯅ ꯇꯤꯟꯅꯔꯝꯕꯅꯦ, ꯑꯗꯨꯕꯨ ꯃꯔꯝ ꯑꯃꯗꯒꯤ ꯈꯠꯅꯈꯤꯕꯅꯦ꯫ ꯍꯧꯖꯤꯛ ꯑꯃꯨꯛ ꯍꯥꯟꯅꯒꯤ ꯋꯥꯈꯜ ꯑꯗꯨ ꯅꯤꯡꯁꯤꯡꯂꯛꯏꯕ ꯑꯣꯏꯔꯝꯒꯅꯤ꯫" ꯁꯦꯝ ꯑꯃꯁꯨꯡ ꯍꯥꯏ ꯀꯃꯥꯟꯅ ꯍꯥꯏꯅꯔꯝꯃꯤ, "ꯑꯩꯈꯣꯏ ꯑꯅꯤꯃꯛ ꯚꯣꯠ ꯑꯁꯤ ꯀꯥꯔꯗꯤ ꯐꯩ, ꯑꯗꯨꯕꯨ ꯑꯩꯈꯣꯏ ꯑꯅꯤꯃꯛ ꯀꯥꯗ꯭ꯔꯒꯗꯤ ꯀꯔꯤ ꯇꯧꯒꯅꯤ?" ꯃꯊꯪꯒꯤ ꯁꯤꯟꯗ ꯑꯃꯨꯛ NGK ꯕꯅꯥꯊꯤꯒꯤ ꯃꯅꯥꯛꯇ ꯂꯥꯛꯂꯝꯃꯤ꯫ NGKꯅ ꯕꯅꯥꯊꯤꯗ ꯍꯥꯏꯔꯝꯃꯤ, "ꯔꯥꯖꯥꯅ ꯄ꯭ꯂꯥꯟ ꯑꯗꯨ ꯁꯤꯜꯂꯒ ꯃꯇꯣꯝꯇ ꯇꯧꯖꯈꯤꯕꯅꯦ, ꯑꯩꯗꯤ ꯀꯔꯤꯁꯨ ꯈꯪꯖꯗꯦ" ꯍꯥꯏꯕ ꯃꯇꯝꯗ ꯕꯅꯥꯊꯤꯅ NGKꯗ ꯍꯥꯏꯔꯝꯃꯤ, "ꯅꯪꯒꯤ ꯌꯦꯛꯅꯕ ꯃꯌꯥꯝ ꯑꯃ ꯊꯝꯖꯤꯜꯂꯦ, ꯑꯗꯨꯅ ꯅꯪꯕꯨ ꯍꯥꯠꯅꯉꯥꯏꯒꯤꯗꯃꯛꯇ ꯃꯤ ꯃꯌꯥꯝ ꯑꯃ ꯂꯩꯕꯅꯦ, ꯑꯗꯨꯅ ꯅꯪ ꯆꯦꯛꯁꯤꯟꯅ ꯂꯩꯌꯨ꯫" NGKꯅ, "ꯍꯣꯏ꯫" ꯕꯅꯥꯊꯤꯅ ꯃꯈꯥ ꯇꯥꯅ ꯍꯥꯏꯔꯝꯃꯤ, "ꯑꯩꯉꯣꯟꯗ ꯄꯩꯁꯥ ꯅꯨꯡꯁꯥ ꯑꯃꯗꯤ ꯄꯣꯠꯁꯛ ꯈꯨꯗꯤꯡꯃꯛ ꯑꯋꯥꯠꯄ ꯑꯃꯠꯇ ꯂꯩꯇꯦ, ꯑꯗꯨꯕꯨ ꯅꯪ ꯈꯛꯇꯅꯤ ꯋꯥꯠꯂꯤꯕ꯫" NGKꯅ, "ꯀꯩꯒꯤꯅꯣ ꯑꯩ ꯑꯃꯨꯛ ꯄꯛꯁꯤꯜꯂꯤꯗꯨꯅ?" ꯇꯥꯟꯖꯥ ꯑꯗꯨꯗ ꯃꯩ ꯃꯨꯠꯈꯤꯔꯝꯃꯤ꯫ ꯕꯅꯥꯊꯤꯅ ꯍꯥꯏꯔꯝꯃꯤ, "ꯀꯩꯁꯨ ꯇꯧꯔꯣꯏꯗ, 5 ꯁ꯭ꯇꯥꯔ ꯍꯣꯇꯦꯜꯒꯨꯝꯕꯅꯤ꯫" ꯑꯗꯨꯗꯒꯤ NGK ꯆꯠꯂꯒꯦ ꯍꯥꯏꯅ ꯇꯧꯕ ꯃꯇꯝꯗ ꯃꯩ ꯂꯥꯛꯁꯤꯜꯂꯛꯂꯝꯃꯤ꯫ NGKꯅ, "ꯃꯐꯝꯁꯤꯗꯤ ꯒꯤꯂꯥꯁ ꯉꯥꯛꯇꯅꯤꯅꯦ, ꯊꯣꯛꯐꯝ ꯐꯥꯎꯕ ꯈꯪꯗ꯭ꯔꯦ꯫" ꯃꯗꯨꯗ ꯒꯤꯇꯥ ꯅꯣꯛꯂꯝꯃꯤ꯫ ꯃꯁꯤꯗꯒꯤ ꯃꯈꯣꯏꯅꯤꯒꯤ ꯑꯣꯏꯕ ꯏꯁꯩ ꯑꯃ ꯁꯛꯂꯝꯃꯤ꯫ ꯏꯁꯩ ꯑꯗꯨ ꯁꯛꯄ ꯂꯣꯏꯔꯕ ꯃꯇꯨꯡ NGKꯒ ꯕꯅꯥꯊꯤꯒ ꯃꯐꯝ ꯑꯃꯗ ꯎꯅꯔꯝꯃꯤ꯫ NGKꯅ ꯕꯅꯥꯊꯤꯗ ꯍꯥꯏꯔꯝꯃꯤ, "ꯑꯩ MLA ꯑꯣꯏꯕ ꯄꯥꯝꯃꯦ꯫" ꯕꯅꯥꯊꯤꯅ, "ꯑꯩꯒ ꯅꯪꯒ ꯎꯅꯕꯁꯤ ꯅꯪꯒꯤ ꯃꯔꯝ ꯂꯩꯇ꯭ꯔꯗꯤ ꯂꯥꯛꯇꯦꯅꯦ꯫" ꯕꯅꯥꯊꯤꯅ ꯃꯈꯥ ꯇꯥꯅ ꯍꯥꯏꯔꯝꯃꯤ, "ꯅꯪꯉꯣꯟꯗ ꯇꯤꯀꯦꯠ ꯄꯤꯔꯛꯂꯣꯏ꯫ ꯇꯤꯀꯦꯠ ꯄꯤꯔꯛꯅꯕꯒꯤꯗꯃꯛ ꯄꯩꯁꯥ ꯆꯪꯒꯅꯤ꯫" NGKꯅ, "ꯀꯔꯤꯒꯤ ꯄꯩꯁꯥ?" ꯕꯅꯥꯊꯤꯅ, "ꯄꯩꯁꯥ ꯌꯥꯎꯗ꯭ꯔꯕꯗꯤ ꯀꯔꯤꯒꯨꯝꯕ ꯊꯕꯛ ꯑꯃꯐꯥꯎ ꯇꯧꯕ ꯌꯥꯔꯣꯏ꯫ ꯄ꯭ꯔꯦꯁ ꯑꯃꯁꯨꯡ ꯃꯤꯑꯣꯏ ꯈꯨꯗꯤꯡꯃꯛꯁꯨ ꯅꯪꯅ ꯄꯩꯁꯥꯅ ꯂꯩꯕ ꯃꯊꯧ ꯇꯥꯏ꯫" NGKꯅ, "ꯃꯈꯣꯏ ꯑꯇꯩ ꯚꯣꯠ ꯂꯦꯞꯂꯤꯕꯁꯤꯡꯁꯤꯅ ꯀꯥꯏꯗꯒꯤ ꯄꯩꯁꯥ ꯂꯥꯛꯂꯤꯕꯅꯣ?" ꯕꯅꯥꯊꯤꯅ ꯍꯥꯏꯔꯝꯃꯤ, "ꯃꯈꯣꯏꯒꯤ ꯄꯥꯔꯇꯤꯗꯒꯤ ꯄꯩꯁꯥ ꯂꯥꯛꯄꯅꯦ꯫" ꯃꯊꯪꯒꯤ ꯁꯤꯟꯗ ꯑꯃꯨꯛ NGK ꯋꯥ ꯉꯥꯡꯕ ꯇꯝꯂꯝꯃꯦ꯫ ꯒꯤꯔꯤꯅꯁꯨ ꯃꯉꯣꯟꯗ ꯋꯥ ꯉꯥꯡꯕꯒꯤ ꯃꯑꯣꯡ ꯑꯗꯨ ꯇꯥꯛꯂꯝꯃꯦ꯫ ꯃꯊꯪꯒꯤ ꯁꯤꯟꯗ ꯁꯦꯝ ꯑꯃꯁꯨꯡ ꯍꯥꯏ ꯀꯃꯥꯟꯅ NGKꯒꯤ ꯃꯔꯝꯗ ꯄ꯭ꯂꯥꯟ ꯑꯃ ꯁꯤꯜꯂꯝꯃꯤ꯫ ꯃꯇꯥꯡ ꯑꯗꯨꯗ ꯕꯅꯥꯊꯤꯅ, "ꯑꯩꯉꯣꯟꯗꯁꯨ ꯄ꯭ꯂꯥꯟ ꯑꯗꯨ ꯍꯥꯏꯌꯨ" ꯍꯥꯏꯕ ꯃꯇꯝꯗ ꯕꯅꯥꯊꯤꯕꯨ ꯇꯥꯟꯊꯣꯔꯛꯂꯝꯃꯤ꯫ ꯃꯊꯪꯒꯤ ꯁꯤꯟꯗ NGK ꯐꯝꯗꯨꯅ ꯂꯩꯔꯝꯃꯤ꯫ ꯃꯇꯥꯡ ꯑꯗꯨꯗ ꯕꯅꯥꯊꯤꯅ ꯍꯥꯏꯈꯤꯕ ꯁꯦꯝ ꯑꯃꯁꯨꯡ ꯍꯥꯏ ꯀꯃꯥꯟꯅ ꯃꯥꯒꯤ ꯃꯔꯝꯗ ꯄ꯭ꯂꯥꯟ ꯑꯃ ꯁꯤꯜꯂꯦ ꯍꯥꯏꯕꯗꯨ ꯅꯤꯡꯁꯤꯡꯂꯛꯂꯝꯃꯤ꯫ ꯃꯇꯥꯡ ꯑꯗꯨꯗ NGKꯒꯤ ꯃꯃꯥꯁꯨ ꯄꯥꯎ ꯌꯦꯡꯗꯨꯅ ꯂꯩꯔꯝꯃꯤ꯫ ꯃꯃꯥꯅ ꯍꯥꯏꯔꯛꯂꯝꯃꯤ, "ꯅꯪꯒꯤ ꯄ꯭ꯔꯣꯒ꯭ꯔꯥꯝ ꯑꯃ ꯂꯩꯕꯗꯨ ꯆꯠꯂꯔꯣꯏꯗ꯭ꯔꯥ?" ꯍꯥꯏꯕ ꯃꯇꯝꯗ NGKꯅ ꯀꯔꯤꯁꯨ ꯈꯨꯝꯂꯛꯂꯝꯗꯦ꯫ ꯃꯇꯥꯡ ꯑꯗꯨꯗ ꯒꯤꯇꯥꯁꯨ ꯂꯥꯛꯂꯝꯃꯤ꯫ ꯒꯤꯇꯥꯅꯁꯨ ꯍꯥꯏꯔꯝꯃꯤ, "ꯅꯪꯒꯤ ꯄ꯭ꯔꯣꯒ꯭ꯔꯥꯝ ꯑꯗꯨ ꯆꯠꯂꯔꯣꯏꯗ꯭ꯔꯥ?" ꯒꯤꯇꯥ ꯌꯥꯝꯅ ꯍꯔꯥꯎꯔꯝꯃꯤ꯫ NGKꯒꯤ ꯃꯃꯥꯅ ꯒꯤꯇꯥꯗ ꯍꯥꯏꯔꯝꯃꯤ, "ꯅꯪ ꯆꯠꯂꯨꯅꯨ꯫" ꯒꯤꯇꯥꯅ ꯍꯥꯏꯔꯛꯂꯝꯃꯤ, "ꯑꯩ ꯃꯥꯒꯤ ꯅꯨꯄꯤꯅꯤ, ꯑꯗꯨꯅ ꯑꯩꯁꯨ ꯁ꯭ꯇꯦꯖꯇ ꯐꯝꯒꯗꯧꯔꯤꯕꯅꯤ꯫" ꯃꯗꯨꯗꯒꯤ NGK ꯁꯥꯎꯔꯒ ꯆꯪꯈꯤꯔꯝꯃꯤ꯫ ꯑꯗꯨꯒ ꯐꯤꯔꯣꯜ ꯁꯦꯠꯆꯤꯟꯗꯨꯅ ꯂꯣꯏꯁꯤꯜꯂꯒ ꯊꯣꯔꯛꯂꯝꯃꯤ꯫ NGKꯅ ꯒꯤꯇꯥꯗ ꯍꯥꯏꯔꯝꯃꯤ, "ꯉꯁꯤꯒꯤ ꯅꯨꯃꯤꯠ ꯑꯁꯤꯗꯤ ꯑꯩꯒ ꯅꯪꯒ ꯐꯖꯅ ꯂꯩꯃꯤꯟꯅꯁꯦ꯫" NGKꯅ ꯈꯪꯂꯝꯃꯤ, ꯃꯈꯣꯏꯗ ꯀꯔꯤꯒꯨꯝꯕ ꯊꯧꯗꯣꯛ ꯑꯃ ꯊꯣꯛꯂꯅꯤ ꯍꯥꯏꯕꯁꯤ꯫ ꯑꯗꯨꯅ NGKꯒ ꯒꯤꯇꯥꯒ ꯁꯥꯏꯀꯜꯗ ꯑꯣꯏꯅ ꯄꯥꯔꯇꯤ ꯃꯐꯝ ꯑꯗꯨꯗ ꯆꯠꯂꯝꯃꯤ꯫ NGKꯅ ꯒꯤꯇꯥꯗ ꯍꯥꯏꯔꯝꯃꯤ, "ꯅꯪ ꯉꯁꯤꯗꯤ ꯌꯥꯝꯅ ꯐꯖꯩ꯫" ꯒꯤꯇꯥꯅ, "ꯂꯝꯕꯤꯗ ꯌꯦꯡꯂꯒ ꯁꯥꯏꯀꯜꯗꯨ ꯊꯧ꯫" NGKꯕꯨ ꯃꯤꯑꯣꯏ ꯈꯔꯅ ꯁꯦꯟꯅꯗꯨꯅ ꯂꯩꯔꯝꯃꯤ꯫ ꯃꯤꯑꯣꯏ ꯈꯔ ꯑꯗꯨꯅ NGK ꯂꯥꯛꯂꯦ ꯍꯥꯏꯅ ꯄꯥꯎ ꯄꯤꯈꯤꯔꯝꯃꯤ꯫ ꯁꯣꯝꯗ ꯑꯃꯨꯛ ꯍꯥꯏ ꯀꯃꯥꯟꯒꯤ ꯃꯅꯥꯛꯇ ꯕꯅꯥꯊꯤ ꯂꯥꯛꯑꯝꯃꯤ꯫ ꯕꯅꯥꯊꯤꯅ ꯍꯥꯏꯔꯝꯃꯤ, "ꯀꯔꯤꯒꯨꯝꯕ ꯈꯔ ꯍꯥꯏꯕ ꯄꯥꯝꯕ꯭ꯔꯥ?" ꯍꯥꯏꯅ ꯍꯪꯕ ꯃꯇꯝꯗ ꯍꯥꯏ ꯀꯃꯥꯟꯒꯤ ꯃꯅꯥꯛꯇ ꯐꯝꯂꯤꯕ ꯅꯨꯄꯥ ꯑꯃꯅ ꯈꯨꯝꯂꯛꯂꯝꯃꯤ, "ꯀꯅꯥ ꯑꯃꯠꯇꯗ ꯊꯥꯖꯕ ꯊꯝꯗꯦ, ꯅꯪꯅ ꯈꯔ ꯇꯧꯔꯤꯕꯗꯨ ꯐꯩ" ꯍꯥꯏꯅ ꯍꯥꯏꯔꯛꯂꯝꯃꯤ꯫ NGKꯒ ꯒꯤꯇꯥꯒ ꯄꯥꯔꯇꯤ ꯃꯐꯝꯗ ꯆꯪꯂꯛꯂꯝꯃꯤ꯫ ꯑꯗꯨꯕꯨ ꯄꯨꯂꯤꯁ ꯑꯃꯅ ꯍꯥꯏꯔꯛꯂꯝꯃꯤ, "ꯅꯈꯣꯏ ꯁꯣꯝꯂꯣꯝꯗꯒꯤ ꯆꯪꯕ ꯌꯥꯔꯣꯏ, ꯄꯣꯠ ꯆꯩ ꯌꯣꯟꯐꯝ ꯑꯁꯣꯝꯂꯣꯝꯗꯒꯤ ꯆꯪꯉꯣ꯫" ꯃꯗꯨꯗꯒꯤ NGK police ꯑꯗꯨꯅ ꯍꯥꯏꯕ ꯃꯐꯝ ꯑꯗꯣꯝꯗꯒꯤ ꯆꯪꯂꯛꯂꯝꯃꯤ꯫ ꯃꯐꯝ ꯑꯗꯨꯗ ꯃꯤ ꯃꯌꯥꯝ ꯑꯃꯁꯨ ꯇꯤꯜꯂꯝꯃꯤ꯫ NGKꯅ ꯑꯁꯨꯝ ꯂꯥꯛꯄꯗ ꯃꯤꯑꯣꯏ ꯈꯔꯅ ꯊꯥꯡꯅ ꯌꯥꯜꯂꯛꯂꯝꯃꯤ꯫ ꯑꯗꯨꯕꯨ ꯒꯤꯇꯥꯗꯤ ꯈꯪꯂꯝꯗꯦ꯫ NGKꯅꯁꯨ ꯃꯉꯣꯟꯗ ꯊꯥꯡꯅ ꯊꯤꯜꯂꯛꯂꯤꯕ ꯃꯤꯁꯤꯡ ꯑꯗꯨ ꯍꯥꯠꯇꯣꯛꯂꯝꯃꯤ꯫ ꯈꯤꯇꯪ ꯆꯠꯂꯕ ꯃꯇꯨꯡꯗ ꯒꯤꯇꯥꯁꯨ ꯈꯪꯂꯛꯂꯝꯃꯤ꯫ ꯃꯤꯑꯣꯏ ꯈꯔꯅ NGKꯕꯨ ꯍꯥꯠꯅꯕꯒꯤꯗꯃꯛ ꯆꯪꯁꯤꯜꯂꯛꯂꯝꯃꯤ꯫ ꯑꯗꯨꯕꯨ NGKꯅ ꯃꯤꯑꯣꯏꯁꯤꯡ ꯑꯗꯨ ꯐꯨꯔꯝꯃꯤ꯫ ꯃꯤꯑꯣꯏ ꯑꯃꯅ NGKꯗ ꯊꯥꯡꯅ ꯊꯤꯜꯂꯛꯄ ꯃꯇꯝꯗ ꯒꯤꯇꯥꯒꯤ ꯃꯈꯨꯠꯇ ꯑꯣꯏꯅ ꯊꯥꯡ ꯑꯗꯨꯅ ꯊꯤꯟꯈꯤꯔꯝꯃꯤ꯫ ꯃꯗꯨꯗꯒꯤ NGKꯅ ꯒꯤꯇꯥꯕꯨ ꯃꯔꯦꯡꯕꯥꯟꯗ ꯊꯥꯡꯒꯠꯂꯒ ꯆꯦꯜꯂꯛꯂꯝꯃꯤ꯫ ꯃꯤꯑꯣꯏꯁꯤꯡ ꯑꯗꯨꯅꯁꯨ ꯇꯥꯟꯅꯔꯛꯇꯨꯅ NGKꯗ ꯐꯨꯕ ꯍꯧꯔꯛꯂꯝꯃꯤ꯫ NGKꯅꯁꯨ ꯃꯤꯑꯣꯏꯁꯤꯡ ꯑꯗꯨ ꯐꯨꯔꯝꯃꯤ꯫ ꯃꯇꯥꯡ ꯑꯗꯨꯗ ꯕꯅꯥꯊꯤ ꯂꯥꯛꯇꯨꯅ ꯅꯣꯡꯃꯩ ꯀꯥꯞꯂꯝꯃꯤ꯫ ꯃꯗꯨꯗꯒꯤ ꯃꯤꯑꯣꯏꯁꯤꯡ ꯑꯗꯨ ꯆꯦꯟꯅꯈꯤꯔꯝꯃꯤ꯫ ꯕꯅꯥꯊꯤꯅ ꯒꯤꯇꯥꯕꯨ ꯗꯣꯛꯇꯔꯗ ꯄꯨꯔꯝꯃꯤ꯫ NGKꯅ ꯄ꯭ꯔꯦꯁꯇ ꯍꯥꯏꯔꯝꯃꯤ, "ꯑꯩ ꯃꯤꯌꯥꯝꯅ ꯌꯥꯏ, ꯑꯗꯨꯅ ꯑꯩꯅ ꯚꯣꯠ ꯀꯥꯈ꯭ꯔꯅꯤ ꯍꯥꯏꯕꯒꯤꯗꯃꯛꯇ ꯑꯩꯕꯨ ꯍꯥꯠꯅꯕꯒꯤꯗꯃꯛ ꯄ꯭ꯂꯥꯟ ꯇꯧꯕꯅꯤ꯫" ꯃꯗꯨꯗꯒꯤ NGK ꯁ꯭ꯇꯦꯖꯇ ꯀꯥꯗꯨꯅ ꯌꯥꯝꯅ ꯐꯖ ꯐꯖꯔꯕ ꯋꯥꯍꯩ ꯀꯌꯥ ꯍꯥꯏꯗꯨꯅ ꯁ꯭ꯄꯤꯆ ꯄꯤꯔꯝꯃꯤ꯫ ꯑꯗꯨꯒ ꯁꯨꯃꯣꯝꯗꯅ ꯍꯥꯏ ꯀꯃꯥꯟꯒꯤ ꯃꯤꯑꯣꯏꯁꯤꯡꯅ NGKꯒꯤ ꯃꯃꯥ ꯃꯄꯥ ꯃꯌꯨꯝꯗ ꯂꯩꯔꯤꯕ ꯑꯗꯨꯕꯨ ꯃꯌꯨꯝ ꯑꯗꯨ ꯃꯩ ꯊꯥꯗꯨꯅ ꯍꯥꯠꯇꯣꯛꯍꯜꯂꯝꯃꯤ꯫ ꯑꯗꯨꯒ ꯁꯨꯃꯣꯝꯗ ꯑꯃꯨꯛ NGKꯅ ꯍꯥꯏꯔꯝꯃꯤ, "ꯀꯅꯥꯒꯨꯝꯕ ꯃꯤꯑꯣꯏ ꯑꯃꯅ ꯁꯔꯀꯥꯔ ꯄꯥꯏꯁꯅꯨ, ꯑꯗꯨꯕꯨ ꯃꯁꯥ ꯃꯁꯥꯒꯤ ꯀꯥꯟꯅꯅꯕ ꯊꯕꯛ ꯈꯛꯇꯅꯤ ꯇꯧꯔꯝꯂꯤꯕ꯫ ꯑꯗꯨꯒꯤ ꯃꯈꯥ ꯇꯥꯕꯗꯤ ꯀꯔꯤꯒꯨꯝꯕ ꯊꯕꯛ ꯑꯃꯐꯥꯎ ꯇꯧꯗꯦ" ꯍꯥꯏꯔꯤꯉꯩ ꯇꯥꯟꯖꯥ ꯑꯗꯨꯗ ꯒꯦꯔꯤ ꯂꯥꯛꯇꯨꯅ NGKꯗ ꯍꯥꯏꯔꯝꯃꯤ, "ꯅꯃꯥꯒ ꯅꯄꯥꯒ ꯃꯩ ꯊꯥꯔꯒ ꯍꯥꯠꯈ꯭ꯔꯦ꯫" ꯃꯗꯨ ꯇꯥꯕꯗ NGK ꯋꯥꯟꯊꯔꯝꯃꯤ꯫ ꯃꯗꯨꯗꯒꯤ NGKꯅ ꯌꯥꯝꯅ ꯊꯃꯣꯏ ꯁꯣꯛꯅ ꯍꯥꯏꯕ ꯉꯝꯗꯅ ꯍꯥꯏꯔꯛꯂꯝꯃꯤ, "ꯏꯃꯥꯒ ꯏꯄꯥꯒ ꯃꯩ ꯊꯥꯔꯒ ꯍꯥꯠꯈ꯭ꯔꯦ꯫ ꯑꯗꯨꯕꯨ ꯀꯔꯝꯕ ꯄꯥꯔꯇꯤꯅ ꯍꯥꯠꯂꯤꯕꯅꯣ ꯍꯥꯏꯕꯗꯨꯗꯤ ꯑꯩꯁꯨ ꯈꯪꯗꯦ꯫" NGKꯅ ꯍꯥꯏꯔꯤꯕꯁꯤꯡꯗꯨ ꯃꯤꯑꯣꯏ ꯈꯨꯗꯤꯡꯃꯛꯅ ꯐꯣꯟ ꯑꯃꯁꯨꯡ TVꯗ ꯂꯣꯏꯅ ꯌꯦꯡꯅꯔꯝꯃꯤ꯫ ꯍꯥꯏ ꯀꯃꯥꯟ ꯑꯃꯁꯨꯡ ꯃꯍꯥꯛꯀꯤ ꯃꯤꯑꯣꯏꯁꯤꯡ ꯕꯁ ꯃꯅꯨꯡꯗ ꯐꯝꯗꯨꯅ ꯂꯩꯔꯝꯃꯤ꯫ ꯑꯗꯨꯕꯨ ꯄ꯭ꯔꯖꯥ ꯃꯌꯥꯝꯅ ꯃꯈꯣꯏ ꯕꯁ ꯃꯅꯨꯡꯗ ꯂꯩꯔꯦ ꯍꯥꯏꯕ ꯈꯪꯕꯗꯒꯤ ꯕꯁ ꯑꯗꯨ ꯃꯩ ꯊꯥꯗꯨꯅ ꯃꯈꯣꯏꯕꯨ ꯍꯥꯠꯇꯣꯛꯂꯝꯃꯤ꯫ ꯍꯥꯏ ꯀꯃꯥꯟ ꯑꯃꯁꯨꯡ ꯃꯍꯥꯛꯀꯤ ꯃꯤꯑꯣꯏꯁꯤꯡ ꯃꯩ ꯊꯥꯔꯒ ꯍꯥꯠꯈꯤꯕ ꯑꯗꯨ ꯄꯥꯎ ꯄꯥꯔꯛꯂꯝꯃꯤ꯫ ꯄꯥꯎ ꯑꯗꯨ CMꯁꯨ ꯌꯦꯡꯗꯨꯅ ꯂꯩꯔꯝꯃꯤ꯫ ꯃꯊꯪꯒꯤ ꯁꯤꯟꯗ ꯒꯤꯇꯥ ꯍꯣꯁꯄꯤꯇꯥꯜꯗꯒꯤ ꯄꯨꯊꯔꯛꯂꯝꯃꯤ꯫ ꯕꯅꯥꯊꯤꯒ ꯆꯠꯃꯤꯟꯅꯕ ꯅꯨꯄꯥ ꯑꯗꯨꯅ ꯍꯥꯏꯔꯝꯃꯤ, "ꯒꯤꯇꯥꯁꯤ ꯀꯩꯁꯨ ꯇꯧꯗ꯭ꯔꯦ, ꯐꯔꯦ꯫" ꯃꯊꯪꯒꯤ ꯁꯤꯟꯗ NGK ꯃꯌꯨꯝꯗ ꯂꯥꯛꯂꯝꯃꯤ, ꯑꯗꯨꯒ ꯃꯃꯥ ꯃꯄꯥꯒꯤ ꯕꯣꯗꯤ ꯑꯗꯨ ꯌꯦꯡꯗꯨꯅ ꯀꯞꯂꯝꯃꯤ꯫ ꯃꯊꯪꯒꯤ ꯁꯤꯟꯗ ꯑꯃꯨꯛ NGK tractor ꯊꯧꯗꯨꯅ ꯊꯕꯛ ꯁꯨꯔꯝꯃꯤ, ꯑꯗꯨꯒ ꯒꯤꯇꯥꯁꯨ ꯄꯥꯎ ꯌꯦꯡꯗꯨꯅ ꯂꯩꯔꯝꯃꯤ꯫ ꯃꯊꯪꯒꯤ ꯁꯤꯟꯗ NGKꯅ ꯄ꯭ꯔꯦꯁꯇ ꯍꯥꯏꯔꯝꯃꯤ, ꯍꯌꯦꯡ ꯍꯥꯏ ꯀꯃꯥꯟꯒꯤ ꯃꯔꯝꯗ ꯃꯤꯇꯤꯡ ꯑꯃ ꯇꯧꯒꯅꯤ꯫" NGKꯅ ꯃꯈꯥ ꯇꯥꯅ ꯍꯥꯏꯔꯝꯃꯤ, "ꯑꯩ ꯄꯥꯔꯇꯤꯒꯤꯗꯃꯛꯇ ꯑꯗꯨꯃꯛ ꯂꯦꯞꯇꯨꯅ ꯂꯩꯔꯤ꯫ ꯃꯈꯣꯏꯅ ꯍꯥꯏꯔꯛꯄ ꯈꯨꯗꯤꯡꯃꯛꯇ ꯑꯩ ꯑꯗꯨꯝ ꯌꯥꯒꯅꯤ꯫" ꯃꯗꯨꯗꯒꯤ NGK ꯍꯥꯏ ꯀꯃꯥꯟꯒꯤ ꯄꯥꯔꯇꯤꯗ ꯚꯣꯠ ꯂꯦꯞꯂꯝꯃꯤ꯫ ꯑꯁꯨꯝꯅ ꯚꯣꯠ ꯍꯥꯏꯗꯣꯛꯄ ꯅꯨꯃꯤꯠ ꯌꯧꯁꯤꯜꯂꯛꯂꯦ꯫ ꯚꯣꯠ ꯍꯥꯏꯗꯣꯛꯄ ꯂꯣꯏꯗꯨꯅ NGKꯅ ꯚꯣꯠ ꯀꯥꯔꯝꯃꯤ꯫ ꯃꯗꯨꯗꯒꯤ NGK TV channel ꯑꯃꯅ ꯏꯟꯇꯔꯚ꯭ꯌꯨ ꯂꯧꯔꯝꯃꯤ꯫ ꯏꯟꯇꯔꯚ꯭ꯌꯨ ꯂꯧꯔꯤꯕ ꯅꯨꯄꯥ ꯑꯗꯨꯅ NGKꯗ ꯍꯥꯏꯔꯝꯃꯤ, "ꯀꯔꯤꯒꯤꯅꯣ ꯅꯪꯅ ꯑꯩꯈꯣꯏꯅ ꯏꯟꯇꯔꯚ꯭ꯌꯨ ꯇꯧꯁꯤ ꯍꯥꯏꯕꯗ ꯌꯥꯔꯤꯕꯁꯦ? ꯑꯩꯈꯣꯏꯅꯗꯤ ꯅꯪꯒꯤ ꯐꯠꯇꯕ ꯄꯥꯎ ꯀꯌꯥ ꯑꯃ ꯁꯟꯗꯣꯛꯂꯤꯕꯅꯤ, ꯑꯗꯨꯒ ꯑꯩꯈꯣꯏꯅ ꯏꯟꯇꯔꯚ꯭ꯌꯨ ꯇꯧꯁꯤ ꯍꯥꯏꯕ ꯃꯇꯝꯗ ꯌꯥꯔꯤꯕꯁꯤ ꯀꯔꯤꯒꯤꯅꯣ?" NGKꯅ ꯈꯨꯝꯂꯛꯂꯝꯃꯤ, "ꯑꯩꯕꯨ ꯊꯥꯒꯠꯂꯒ ꯑꯩ ꯍꯔꯥꯎꯕ ꯃꯤ ꯑꯗꯨ ꯅꯠꯇꯦ꯫ ꯑꯩꯒꯤ ꯑꯐꯠꯇꯕ ꯑꯗꯨ ꯃꯤꯌꯥꯝꯅ ꯍꯥꯏꯔꯛꯂꯒ ꯑꯩ ꯆꯨꯝꯊꯣꯛꯄ ꯄꯥꯝꯃꯤ꯫" ꯏꯟꯇꯔꯚ꯭ꯌꯨ ꯂꯧꯔꯤꯕ ꯅꯨꯄꯥ ꯑꯗꯨꯅ NGKꯗ ꯍꯪꯂꯝꯃꯤ, "ꯅꯈꯣꯏꯒꯤ ꯄꯥꯔꯇꯤ ꯑꯁꯤ ꯀꯌꯥꯝ ꯀꯨꯏꯅ ꯂꯩꯈꯤꯗꯧꯔꯤꯕꯅꯣ?" NGKꯅ ꯈꯨꯝꯂꯝꯃꯤ, "ꯄꯨꯟꯁꯤꯒꯤꯗꯃꯛꯇ ꯑꯀꯛꯅꯕ ꯂꯩꯇꯦ, ꯑꯗꯨꯒ ꯄꯥꯔꯇꯤꯒꯤꯗꯃꯛꯇ ꯀꯔꯤꯒꯤ ꯑꯀꯛꯅꯕ ꯊꯝꯒꯗꯧꯔꯤꯕꯅꯣ? ꯃꯁꯤꯒꯤ ꯄꯥꯔꯇꯤ ꯑꯁꯤ ꯑꯗꯨꯃꯛ ꯂꯩꯈꯤꯒꯅꯤ" ꯍꯥꯏꯔꯝꯃꯤ꯫ ꯑꯁꯨꯝꯅ ꯐꯤꯂꯝ ꯑꯁꯤ ꯃꯇꯥꯡ ꯑꯁꯤꯗ ꯂꯣꯏꯁꯤꯟꯈꯤ꯫ ꯉꯁꯤ ꯑꯩꯒꯤ ꯑꯦꯛꯁꯄ꯭ꯂꯦꯅꯦꯁꯟ ꯑꯁꯤ ꯀꯝꯗꯧꯕꯤꯕꯒꯦ ꯍꯥꯏꯕꯗꯨ ꯀꯃꯦꯟ ꯕꯣꯛꯁꯇ ꯊꯝꯕꯤꯔꯝꯃꯨ꯫ ꯉꯁꯤ ꯑꯩꯅ ꯐꯤꯂꯝ ꯑꯁꯤꯒꯤ ꯑꯦꯛꯁꯄ꯭ꯂꯦꯟ ꯇꯧꯕ ꯃꯇꯝꯗ ꯁꯣꯏꯈꯤꯕ, ꯂꯥꯟꯈꯤꯕ, ꯆꯤꯠꯊꯧꯕ ꯌꯥꯎꯈ꯭ꯔꯒꯁꯨ ꯃꯌꯥꯝ ꯄꯨꯝꯅꯃꯛꯅ ꯉꯥꯛꯄꯤꯌꯨ ꯍꯥꯏꯕ ꯋꯥꯐꯝ ꯊꯝꯖꯔꯤ꯫ ꯃꯇꯧ ꯑꯁꯨꯝꯅ ꯏꯟꯇꯔꯅꯦꯁꯅꯦꯜ ꯃꯨꯚꯤ ꯀꯌꯥꯒꯤ ꯃꯅꯤꯄꯨꯔꯗ ꯑꯦꯛꯁꯄ꯭ꯂꯦꯅꯦꯁꯟ ꯌꯦꯡꯕꯤꯅꯕꯒꯤꯗꯃꯛꯇ ꯑꯩꯒꯤ ꯁ꯭ꯇꯣꯔꯤ ꯑꯦꯛꯁꯄ꯭ꯂꯦꯟ ꯃꯅꯤꯄꯨꯔ ꯍꯥꯏꯔꯤꯕ ꯆꯦꯅꯦꯜ ꯑꯁꯤ ꯁꯕꯁꯀ꯭ꯔꯥꯏꯕ ꯇꯧꯁꯤꯟꯕꯤꯔꯝꯃꯨ꯫ ꯑꯗꯨꯒ ꯆꯦꯅꯦꯜ ꯑꯁꯤꯕꯨ ꯅꯨꯡꯁꯤꯕꯤꯗꯨꯅ ꯉꯁꯤꯒꯤ ꯑꯦꯛꯁꯄ꯭ꯂꯦꯅꯦꯁꯟ ꯑꯁꯤ ꯁꯦꯌꯔ ꯇꯧꯕꯤꯔꯝꯃꯨ꯫ ꯐꯔꯦ ꯃꯌꯥꯝ, ꯑꯗꯨꯗꯤ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯑꯦꯛꯁꯄ꯭ꯂꯦꯅꯦꯁꯟ ꯑꯃꯨꯛ ꯉꯥꯏꯕꯤꯔꯝꯃꯨ꯫